ꯉꯁꯤ ꯃꯅꯤꯄꯨꯔꯒꯤ ꯀꯣꯟꯇꯦꯛꯁ, ꯃꯅꯤꯄꯨꯔꯒꯤ ꯄ꯭ꯔꯣꯕ꯭ꯂꯦꯝꯁꯤꯗ ꯌꯥꯝ ꯆꯥꯎꯕ ꯄ꯭ꯔꯣꯕ꯭ꯂꯦꯝ ꯑꯃ, ꯏꯂꯤꯒꯦꯜ ꯏꯃꯤꯒ꯭ꯔꯦꯟꯠꯀꯤ ꯃꯥꯟꯕ ꯄ꯭ꯔꯣꯕ꯭ꯂꯦꯝ ꯑꯃ ꯊꯣꯛꯂꯛꯄ ꯍꯧꯔꯀꯥꯟꯗ ꯃꯣꯏꯅ ꯏꯟꯇꯦꯂꯤꯖꯦꯟꯁ ꯔꯤꯄꯣꯔꯠꯁꯦ ꯈꯤꯇꯪ ꯃꯦꯅꯤꯄꯨꯂꯦꯠ ꯇꯧꯔꯛꯄ ꯍꯥꯏꯁꯤꯗꯤ ꯃꯁꯥꯅ ꯇꯥꯕꯅꯦꯕ꯫ ꯃꯁꯤ ꯑꯩꯅ ꯃꯣꯏꯗ ꯕ꯭ꯂꯦꯝ ꯇꯧꯕ ꯋꯥ ꯅꯠꯇꯦꯀꯣ꯫ ꯑꯗꯨꯒꯤ ꯃꯦꯅꯤꯄꯨꯂꯦꯁꯟꯗꯨꯗ ꯕꯣꯔꯗꯔ ꯑꯦꯔꯤꯌꯥꯗ ꯂꯩꯕ MLA, MPꯁꯤꯡꯗꯤ ꯑꯗꯨꯝ ꯌꯥꯎꯔꯛꯀꯅꯦꯕ꯫ ꯌꯥꯎꯗ꯭ꯔꯤꯉꯩ ꯃꯔꯝ ꯂꯩꯇꯦ꯫ ꯃꯔꯝꯗꯤ ꯃꯣꯏꯒꯤ ꯚꯣꯠ ꯕꯦꯡꯛꯀꯤ ꯑꯣꯏꯕ ꯏꯁꯨꯅꯦꯕꯁꯦ꯫ ꯃꯁꯤ ꯀꯣꯡꯒ꯭ꯔꯦꯁꯀꯤ ꯑꯣꯏꯒꯦꯔꯥ, ꯀꯣꯡꯒ꯭ꯔꯦꯁꯀꯤ ꯇꯤ ꯑꯦꯟ ꯍꯥꯎꯀꯤꯞ ꯑꯣꯏꯒꯦꯔꯥ, ꯅꯠꯇ꯭ꯔꯒ ꯅꯣꯏꯒꯤ ꯄꯥꯎꯔꯦꯟꯂꯥꯜ ꯑꯣꯏꯒꯦꯔꯥ, ꯑꯅꯤꯃꯛꯇꯣ ꯑꯗꯨꯝ ꯆꯞ ꯃꯥꯟꯅꯅ ꯆꯠꯂꯛꯀꯅꯦꯕꯀꯣ ꯁꯦ꯫ ꯃꯔꯝꯗꯤ ꯃꯁꯤꯗ ꯁꯦꯝꯅꯕ ꯍꯣꯠꯅꯔꯛꯏꯁꯦ, ꯉꯁꯥꯏꯒꯤ ꯃꯈꯣꯏꯒꯤ ꯑꯣꯏꯕ ꯇꯣꯉꯥꯟꯕ ꯂꯤꯡꯒ꯭ꯋꯤꯁꯇꯤꯛ ꯑꯦꯟ ꯄꯣꯂꯤꯇꯤꯀꯦꯜ ꯃꯦꯞ ꯑꯃ ꯁꯥꯒꯠꯅꯕ ꯍꯣꯠꯅꯔꯛꯏꯅꯦꯕ꯫ ꯂꯣꯟꯒꯤ ꯑꯣꯏꯕꯅꯦ, ꯙꯔꯃꯒꯤꯁꯨ ꯅꯠꯇꯦ, ꯃꯁꯦ ꯂꯣꯟꯒꯤ ꯑꯣꯏꯕꯀꯣ꯫ ꯀꯨꯀꯤ ꯗꯥꯏꯂꯦꯛ ꯉꯥꯡꯕ ꯀꯥꯡꯕꯨꯒꯤ ꯑꯣꯏꯕ ꯇꯣꯉꯥꯟꯕ ꯄꯣꯂꯤꯇꯤꯀꯦꯜ ꯃꯦꯞ ꯑꯃ ꯁꯥꯒꯠꯂꯛꯅꯕ ꯍꯣꯠꯅꯔꯛꯄꯅꯦꯕ꯫ ꯁꯤꯒꯤ ꯐꯦꯂꯤꯌꯔꯁꯤꯗꯤ ꯑꯩꯈꯣꯏꯒꯤ ꯁ꯭ꯇꯦꯠꯀꯤ ꯂꯩꯔꯤꯕ ꯄꯣꯂꯤꯇꯤꯀꯦꯜ ꯂꯤꯗꯔꯁꯤꯞꯁꯤꯅ ꯑꯩꯒꯤ ꯋꯥꯈꯜꯗꯗꯤ ꯃꯣꯏꯒꯤꯗꯤ ꯈꯤꯇꯪꯕꯨ ꯑꯣꯏꯔꯝꯕ ꯌꯥꯏ, ꯑꯗꯨꯕꯨ ꯃꯤꯅꯤꯁꯇ꯭ꯔꯤ ꯑꯣꯐ ꯍꯣꯝꯅ ꯑꯃꯗꯤ ꯑꯩꯈꯣꯏꯒꯤ ꯕꯣꯔꯗꯔ ꯉꯥꯛꯑꯝꯃꯤꯕ ꯑꯁꯥꯝ ꯔꯥꯏꯐꯜꯁꯤꯅ ꯍꯦꯟꯅ ꯂꯧꯐꯝ ꯊꯣꯛꯑꯦꯕ꯫ ꯃꯔꯝꯗꯤ ꯑꯩꯈꯣꯏꯒꯤ ꯆꯨꯔꯆꯥꯟꯄꯨꯔꯗ ꯃꯤ ꯃꯁꯤꯡ ꯁꯗꯟꯂꯤ ꯃꯤ ꯂꯥꯈ 1 ꯂꯩꯔꯝꯕꯗꯒꯤ ꯂꯥꯈ 5 ꯍꯦꯟꯒꯠꯂꯛꯀꯦ ꯍꯥꯏ ꯇꯥꯔꯗꯤ ꯑꯗꯨ ꯀꯅꯥꯅ ꯉꯥꯛꯑꯝꯕꯅꯣ? ꯆꯤꯐ ꯃꯤꯅꯤꯁꯇꯔ ꯃꯇꯝꯗꯨꯗ ꯕꯤꯔꯦꯟ ꯑꯣꯏꯔꯝꯕ ꯌꯥꯏ, ꯏꯕꯣꯕꯤ ꯑꯣꯏꯔꯝꯕ ꯌꯥꯏ, ꯅꯤꯄꯥꯃꯆꯥ ꯑꯣꯏꯔꯝꯕ ꯌꯥꯏ, ꯔꯥꯙꯥꯕꯤꯅꯣꯗ ꯑꯣꯏꯔꯝꯕ ꯌꯥꯏ, ꯑꯦꯅꯤꯕꯣꯗꯤ ꯑꯣꯏꯁꯅꯣ, ꯑꯗꯨꯕꯨ ꯃꯇꯝꯗꯨ ꯀꯅꯥꯅ ꯉꯥꯛꯏ? ꯀꯅꯥ ꯉꯥꯛꯀꯦꯕ? ꯑꯗꯨ ꯔꯤꯄꯣꯔꯠꯇꯨ ꯀꯅꯥꯅ ꯆꯠꯂꯤ? ꯔꯥꯙꯥꯕꯤꯅꯣꯗꯇ ꯅꯠꯇ꯭ꯔꯒ ꯀꯩꯅꯣꯗ, ꯅꯤꯄꯥꯃꯆꯥꯗ ꯃꯥꯏ ꯔꯤꯄꯣꯔꯠꯇꯨ ꯃꯥꯅ ꯀꯧꯔꯝꯒꯗ꯭ꯔꯥ? ꯃꯇꯝꯗꯨꯗ ꯈꯪꯉꯝꯒꯗ꯭ꯔꯥ? ꯍꯥꯏꯕꯗꯤ ꯑꯦꯟ ꯕꯤꯔꯦꯟ ꯁꯤꯡꯅ ꯅꯠꯇ꯭ꯔꯒ ꯑꯣꯀ꯭ꯔꯝ ꯏꯕꯣꯕꯤꯅ ꯃꯇꯝꯗꯨꯗ ꯌꯥꯝ ꯊꯦꯡꯅ ꯈꯪꯉꯛꯄ ꯑꯣꯏꯕ ꯇꯥꯔꯒꯗꯤ ꯃꯗꯨ ꯀꯅꯥꯅ ꯗꯥꯏ ꯂꯧꯅꯤ? ꯃꯗꯨ ꯄꯤꯄꯜꯒꯤ ꯑꯣꯏꯕ ꯚꯣꯏꯁꯇ ꯂꯥꯛꯄ ꯇꯥꯔꯒꯗꯤ ꯃꯐꯝ ꯃꯐꯝꯗꯨꯒꯤ ꯄꯣꯂꯤꯇꯤꯀꯦꯜ ꯀꯩꯅꯣ ꯍꯥꯏꯇꯥꯔꯦ, ꯂꯤꯗꯔꯁꯤꯡꯗꯨꯅ ꯂꯣꯠꯁꯤꯟꯒꯅꯤ ꯍꯥꯏꯕꯁꯤꯁꯨ ꯑꯗꯨꯝ ꯑꯣꯄꯟꯂꯤ ꯂꯣꯠꯀꯅꯤ ꯍꯥꯏꯕ ꯋꯥꯅꯤꯗꯀꯣ꯫ ꯑꯩ ꯁꯨꯃꯥꯏꯅ ꯊꯝꯖꯒꯦꯕ꯫ ꯑꯣꯀꯦ ꯇꯥꯃꯣ, thank you very much. ꯑꯩ ꯇꯥꯃꯣ ꯁꯥꯟꯇꯗ ꯂꯥꯛꯆꯅꯤꯡꯕꯁꯦ, ꯇꯥꯃꯣ, ꯄꯕ꯭ꯂꯤꯛ ꯄꯔꯁꯦꯞꯁꯟ ꯁꯤ ꯀꯃꯥꯏꯅ ꯌꯦꯡꯉꯤ? ꯒꯨꯗ ꯒꯣꯚꯔꯅꯥꯟꯁ ꯏꯟꯗꯦꯛꯁꯁꯤ ꯑꯩꯈꯣꯏꯒꯤ BJPꯒꯤ ꯃꯥꯏꯀꯩꯗꯒꯤ ꯃꯅꯤꯄꯨꯔꯒꯤ ꯆꯤꯐ ꯃꯤꯅꯤꯁꯇꯔꯅ ꯊꯝꯃꯤꯕ ꯋꯥꯐꯝꯁꯤ, ꯃꯅꯤꯄꯨꯔꯗ ꯃꯦꯒꯤ ꯇꯥꯡ 3 ꯍꯥꯏꯕ ꯇꯥꯔꯦ, ꯍꯧꯖꯤꯛ ꯂꯩꯔꯤꯕ ꯀ꯭ꯔꯥꯏꯁꯤꯁꯁꯤꯒꯤ ꯃꯃꯥꯡꯗ ꯃꯅꯤꯄꯨꯔꯗ ꯄꯣꯖꯤꯇꯤꯚ ꯒ꯭ꯔꯣꯠ ꯂꯩ꯫ ꯃꯁꯤꯗ ꯑꯩꯈꯣꯏꯒꯤ ꯅꯦꯁꯅꯦꯜ ꯑꯃꯗꯤ ꯏꯟꯇꯔꯅꯦꯁꯅꯦꯜ ꯏꯚꯦꯟꯠ ꯃꯌꯥꯝ ꯑꯃ ꯂꯥꯛꯏ, G20 submit ꯐꯥꯎꯕ ꯃꯅꯤꯄꯨꯔꯗ ꯄꯥꯡꯊꯣꯛꯈꯤ꯫ ꯑꯦꯟ ꯃꯁꯤꯒꯤ ꯏꯔꯣꯏꯅꯅ ꯇꯣꯉꯥꯟ ꯇꯣꯉꯥꯟꯕ ꯑꯦꯔꯤꯌꯥꯗ, even in the field of educationꯗ ꯉꯁꯥꯏꯒꯤ ꯇ꯭ꯔꯥꯟꯁꯐꯣꯔꯃꯦꯁꯟ ꯂꯩꯔꯛꯄ, ꯑꯗꯨꯗꯒꯤ ꯒꯨꯗ ꯒꯣꯚꯔꯅꯥꯟꯁꯀ ꯔꯤꯂꯦꯇꯦꯠ ꯑꯣꯏꯕ ꯇ꯭ꯔꯥꯟꯁꯄꯦꯔꯦꯟꯁꯤ, ꯑꯗꯨꯒ ꯄꯕ꯭ꯂꯤꯛꯇ ꯍꯛꯊꯦꯡꯅꯅ go to hills, go to villageꯀꯤ ꯉꯁꯥꯏ ꯄꯟꯈ꯭ꯔꯤꯕ ꯃꯌꯥꯝꯁꯦ, ꯁꯤ ꯂꯣꯏ ꯌꯦꯡꯉꯀꯥꯟꯗ ꯃꯦꯒꯤ ꯇꯥꯡ 3ꯒꯤ ꯃꯃꯥꯡꯗ ꯂꯩꯔꯝꯕ ꯑꯩꯈꯣꯏꯒꯤ ꯍꯥꯏꯔꯤꯕ ꯒꯚꯔꯟꯃꯦꯟꯠꯁꯤꯒꯤ ꯃꯥꯒꯤ ꯃꯤꯠꯌꯦꯡ ꯑꯃꯁꯨꯡ ꯃꯅꯤꯄꯨꯔꯗ ꯃꯁꯤ ꯗꯤꯕꯂꯞꯃꯦꯟꯠꯀꯤ ꯃꯥꯏꯀꯩꯗ ꯄꯣꯖꯤꯇꯤꯚ ꯒ꯭ꯔꯣꯠ ꯂꯩꯒꯦ ꯍꯥꯏꯕꯁꯤꯗꯤ ꯀꯃꯥꯏꯅ ꯌꯦꯡꯉꯦ ꯇꯥꯃꯣ ꯃꯁꯦ? ꯑꯩꯈꯣꯏ ꯍꯧꯖꯤꯛꯀꯤ ꯀꯩꯅꯣꯁꯦ, ꯃꯦꯒꯤ ꯗꯦꯠ 3ꯒꯤ ꯃꯃꯥꯡꯗ ꯒ꯭ꯔꯣꯠ ꯂꯩꯕ ꯂꯩꯇꯕ ꯍꯥꯏꯕꯒꯤ ꯋꯥꯔꯤꯁꯨ ꯑꯦꯛꯁꯄꯣꯖꯔ ꯂꯩꯇꯦ ꯍꯥꯏꯕꯗꯤ ꯌꯥꯔꯣꯏꯀꯣ꯫ BJPꯅ ꯀꯩꯅꯣꯅ, ꯑꯦꯟ ꯕꯤꯔꯦꯟ ꯁꯤꯡꯅ ꯀꯣꯡꯒ꯭ꯔꯦꯁꯇ ꯂꯩꯔꯝꯃꯒ ꯃꯥꯅ BJP ꯌꯥꯎꯔ ꯃꯇꯨꯡꯁꯦ ꯑꯦꯛꯁꯄꯣꯖꯔꯗꯤ ꯌꯥꯝ ꯍꯦꯟꯒꯠꯂꯛꯑꯦ ꯍꯥꯏꯕꯗꯤ ꯍꯥꯏꯗꯕꯗꯤ ꯌꯥꯔꯣꯏ꯫ ꯑꯗꯨꯕꯨ ꯄꯣꯖꯤꯇꯤꯚ ꯒ꯭ꯔꯣꯠ ꯍꯥꯏꯁꯤꯗꯤ ꯃꯥꯒꯤ ꯉꯁꯥꯏꯒꯤ ꯏꯟꯗꯦꯛꯁ ꯃꯌꯥꯝꯁꯤ ꯌꯦꯡꯉꯒ, ꯂꯣꯏꯅꯃꯛ ꯏꯟꯗꯦꯛꯁꯁꯤꯡꯁꯤ ꯌꯦꯡꯉ ꯈꯪꯗꯣꯏꯅꯤꯅꯀꯣ꯫ ꯉꯁꯥꯏꯒꯤ ꯑꯗꯒꯤ ꯃꯤꯌꯥꯝꯁꯤ ꯀꯌꯥꯝ ꯅꯨꯡꯉꯥꯏꯍꯟꯕ ꯉꯝꯃꯦ ꯍꯥꯏꯕꯗꯨꯅꯦꯕꯀꯣ꯫ ꯑꯗꯒꯤ ꯃꯤꯁ ꯃꯅꯤꯄꯨꯔ ꯇꯧꯈꯤꯕ, ꯃꯤꯁ ꯏꯟꯗꯤꯌꯥ ꯇꯧꯈꯤꯕ, then ꯑꯗꯨꯗꯒꯤ ꯉꯁꯥꯏꯒꯤ G20 submit ꯇꯧꯈꯤꯕ, ꯑꯗꯨ ꯃꯌꯥꯝꯗꯨꯒꯤ, ꯑꯗꯨꯗꯤ ꯁ꯭ꯇꯦꯠꯀꯤ ꯑꯦꯛꯁꯄꯦꯟꯗꯤꯆꯔ ꯉꯥꯛꯇꯅꯦꯕꯀꯣ꯫ ꯑꯗꯒꯤ ꯃꯤꯁ ꯏꯟꯗꯤꯌꯥ ꯇꯧꯈꯤꯕꯗꯣ ꯁꯤꯟꯕ ꯀꯅꯥꯅꯣ ꯑꯗꯨꯒꯤ ꯄꯩꯁꯥ ꯄꯤꯔꯝꯗꯅ ꯆꯦꯟꯒꯦ ꯍꯥꯏꯕꯒꯤ ꯑꯦꯂꯤꯒꯦꯁꯟ ꯂꯩꯔꯤꯕꯅꯦꯕꯀꯣ꯫ ꯀꯅꯥꯒꯨꯝꯕ ꯃꯤ ꯑꯃꯗꯤ ꯗꯣꯁꯥ ꯇꯥꯔ ꯂꯩꯍꯧꯕ ꯌꯥꯎꯔꯤꯅꯦꯕꯀꯣ꯫ ꯑꯗꯒꯤ ꯉꯁꯥꯏꯒꯤ, ꯀꯩ ꯍꯥꯏꯅꯤ, ꯀꯩꯅꯣꯁꯦ, G20 ꯁꯃꯤꯠꯇ USꯀꯤ ꯀꯝꯄꯅꯤ ꯑꯃꯅ ꯁꯝ ꯗꯣꯂꯔ ꯈꯔ ꯏꯟꯚꯦꯁ ꯇꯧꯅꯤ ꯍꯥꯏꯕꯗꯣ, ꯍꯣꯏ, ꯍꯧꯖꯤꯛꯄꯨꯗꯤ ꯉꯁꯥꯏꯒꯤ ꯀꯩꯅꯣꯅ ꯍꯥꯏꯔꯛꯄꯗꯤ ꯌꯥꯏꯀꯣ꯫ ꯀꯩ ꯍꯥꯏꯇꯥꯔꯦ, ꯑꯩꯈꯣꯏꯒꯤ ꯀꯩꯅꯣꯁꯦ, ꯁꯤꯆꯨꯋꯦꯁꯟꯁꯤꯅ ꯏꯟꯚꯦꯁ ꯇꯧ ꯉꯝꯗꯕꯅꯦꯅ ꯍꯥꯏꯔꯛꯄꯗꯤ ꯌꯥꯏꯀꯣ꯫ ꯑꯗꯨꯕꯨ ꯃꯗꯨꯒꯤ ꯏꯝꯄ꯭ꯂꯤꯃꯦꯟꯇꯦꯁꯟ ꯃꯌꯥꯝꯗꯣ ꯑꯩꯈꯣꯏꯒꯤ ꯁ꯭ꯇꯦꯠꯇ ꯑꯗꯨꯒꯨꯝꯕ ꯌꯥꯝꯅ ꯐꯦꯁꯇꯤꯚ ꯑꯣꯏꯕ ꯑꯣꯀꯦꯖꯟꯗꯣ ꯄꯨꯔꯛꯑꯀꯥꯟꯗ ꯉꯁꯥꯏꯒꯤ ꯑꯥꯎꯠꯄꯨꯠꯇꯨꯅꯦꯕ ꯑꯩꯈꯣꯏꯅ ꯑꯦꯖ ꯑꯦ ꯀꯣꯃꯟ ꯁꯤꯇꯤꯖꯟ ꯑꯃ ꯑꯣꯏꯅ ꯌꯦꯡꯗꯣꯏꯁꯤꯅꯀꯣ꯫ ꯃꯁꯤꯗ ꯍꯧꯖꯤꯛꯄꯨꯗꯤ ꯑꯩꯈꯣꯏ ꯏꯌꯥꯝꯕꯅ ꯑꯩꯅ ꯍꯧꯖꯤꯛ ꯀꯩꯅꯣ ꯍꯥꯏꯕꯗ, ꯀꯩꯅꯣꯒꯤ ꯍꯥꯏꯕꯗ ꯍꯧꯖꯤꯛꯀꯤ ꯄꯩꯁꯥ ꯄꯤꯔꯝꯗꯅ ꯂꯩꯈꯤ ꯍꯥꯏꯕꯗ ꯏꯌꯥꯝꯕꯁꯤ ꯈꯤꯇꯪ ꯀꯟꯅ ꯅꯣꯛꯈꯤꯀꯣ꯫ ꯑꯗꯨꯒꯤ ꯄ꯭ꯔꯣꯁꯦꯁ ꯃꯌꯥꯝ ꯀꯟꯇꯤꯅ꯭ꯌꯨꯁꯟ ꯂꯥꯛꯏꯁꯦ ꯀꯃꯥꯏꯅ ꯂꯥꯛꯀꯦ ꯀꯥꯟꯗ, ꯃꯅꯤꯄꯨꯔꯁꯤꯅ ꯚꯥꯔꯠꯇ ꯇꯤꯜꯂ ꯃꯇꯨꯡꯗ 19 ꯀꯩꯅꯣꯗꯒꯤ ꯑꯩꯈꯣꯏꯒꯤ 47ꯒꯤ ꯃꯇꯨꯡꯁꯤꯗ ꯑꯩꯈꯣꯏꯅ ꯃꯔꯖ ꯇꯧꯕ ꯃꯇꯝꯁꯤꯗ ꯑꯩꯈꯣꯏ ꯃꯅꯤꯄꯨꯔꯒꯤ ꯃꯔꯖꯔ ꯑꯦꯒ꯭ꯔꯤꯃꯦꯟꯁꯦ ꯑꯩꯈꯣꯏꯅ ꯚꯥꯔꯠ ꯁꯔꯀꯥꯔꯁꯤꯒ ꯀꯣꯟꯁꯇꯤꯇ꯭ꯌꯨꯁꯟꯁꯤꯗ ꯑꯩꯈꯣꯏꯒꯤ ꯑꯣꯏꯕ ꯀꯔꯤꯝꯇ ꯅꯦꯒꯣꯁꯤꯌꯦꯠ ꯇꯧꯗꯕꯤꯗ ꯃꯔꯖ ꯇꯧꯁꯜꯂꯨꯕꯁꯦ, ꯁꯤꯒꯤ ꯌꯥꯝꯅ ꯑꯆꯧꯕ ꯁꯣꯏꯕ ꯑꯃ ꯍꯥꯏꯇꯥꯔꯦꯀꯣ꯫ ꯑꯩꯈꯣꯏꯒꯤ ꯀꯩ ꯍꯥꯏꯅꯤ, ꯃꯁꯤꯗ ꯃꯔꯖ ꯇꯧꯔꯤꯕꯁꯦ ꯑꯣꯟꯂꯤ ꯀꯩꯅꯣꯅꯦꯕ, ꯑꯩꯈꯣꯏ ꯀꯤꯡꯗꯝ ꯑꯣꯏꯅ ꯃꯔꯖ ꯇꯧꯔꯤꯁꯦ ꯖꯝꯃꯨ ꯀꯥꯁꯃꯤꯔꯒ ꯑꯩꯈꯣꯏ ꯃꯅꯤꯄꯨꯔꯒ ꯁꯤ ꯈꯛꯇꯅꯦꯕ꯫ ꯑꯗ ꯑꯗꯨꯒ ꯑꯩꯈꯣꯏꯒꯤ ꯂꯩꯖꯕ ꯇꯦꯔꯤꯇꯣꯔꯤꯗꯨ ꯃꯔꯖ ꯇꯧꯖꯕꯅꯦꯕ ꯑꯩꯈꯣꯏꯗꯤꯀꯣ꯫ ꯑꯗ ꯉꯁꯥꯏꯒꯤ ꯀꯣꯡꯒ꯭ꯔꯦꯁꯅ ꯄꯥꯏꯔꯝꯕ, BJPꯅ ꯄꯥꯏꯔꯝꯕ, ꯑꯗꯒꯤ NPPꯅ ꯄꯥꯏꯔꯝꯕ ꯀꯔꯤ ꯀꯔꯥ ꯂꯣꯏ ꯌꯦꯡꯉꯀꯥꯟꯗ ꯑꯩꯈꯣꯏ ꯂꯤꯗꯔꯁꯤꯡꯁꯤꯒꯤ ꯑꯆꯧꯕ, ꯀꯩ ꯍꯥꯏꯅꯤꯀꯣ, ꯏꯀꯣꯅꯣꯃꯤꯗ ꯌꯥꯝ ꯆꯥꯎꯕ ꯃꯤꯁꯇꯦꯛ ꯑꯃ ꯍꯥꯏꯇꯥꯔꯦ꯫ ꯑꯩꯈꯣꯏꯁꯦ ꯌꯥꯝꯅ ꯀꯦꯜꯀꯨꯂꯦꯇꯤꯚ ꯑꯦꯅꯥꯂꯥꯏꯁꯤꯁꯁꯦ ꯌꯥꯝ ꯍꯣꯠꯇꯕ꯫ Then ꯍꯧꯖꯤꯛꯀꯤ ꯀꯣꯡꯒ꯭ꯔꯦꯁꯁꯤꯅ ꯍꯥꯏꯕꯤꯔꯤꯀꯣ, ꯍꯧꯖꯤꯛꯀꯤ ꯀꯣꯡꯒ꯭ꯔꯦꯁꯅ ꯑꯃꯨꯛ ꯀ꯭ꯂꯦꯝ ꯇꯧꯔꯗꯤ ꯌꯥꯝ ꯂꯥꯏꯅ ꯇꯧꯕ ꯌꯥꯅꯤ꯫ ꯀꯩꯅꯣ, ꯅꯍꯥꯟꯋꯥꯏ W ꯅꯤꯄꯥꯃꯆꯥ ꯃꯇꯝꯗꯗꯤ ꯊꯥ 12, 13, 15 ꯇꯣꯂꯣꯞ ꯄꯤ ꯉꯝꯈꯤꯗꯦꯒ ꯍꯥꯏꯔꯛꯀꯅꯦꯕ꯫ ꯑꯗꯨꯝ ꯍꯥꯏꯕ ꯃꯇꯝꯗ ꯌꯥꯝ ꯂꯥꯏꯅ ꯍꯥꯏꯔꯛꯀꯅꯦꯕ꯫ ꯑꯗꯨꯒ ꯑꯩꯈꯣꯏ ꯃꯇꯝꯗꯗꯤ ꯐꯤꯕꯝꯗꯣ ꯈꯔ ꯐꯒꯠꯂꯕꯅꯦ ꯑꯗꯨꯝ ꯍꯥꯏꯔꯛꯀꯅꯦꯕ꯫ ꯑꯗꯣ ꯍꯧꯖꯤꯛ ꯑꯃꯨꯛ BJP ꯃꯇꯝꯗ ꯑꯃꯨꯛ ꯄꯤꯕ ꯉꯝꯗ꯭ꯔꯦ ꯀꯥꯏꯅ ꯑꯃꯨꯛ ꯍꯥꯏꯔꯛꯄꯁꯨ ꯌꯥꯏꯀꯣ꯫ ꯑꯗꯨꯕꯨ ꯀꯂꯦꯛꯇꯤꯚ ꯀꯩꯅꯣꯗ ꯌꯦꯡ ꯇꯥꯔꯗꯤ, ꯔꯦꯟꯖ ꯑꯃ ꯐꯖꯅ ꯍꯣꯠꯂꯒ ꯒ꯭ꯔꯥꯐ ꯑꯃ ꯐꯖꯅ ꯁꯨꯔꯗꯤ, ꯃꯅꯤꯄꯨꯔꯒꯤ ꯍꯧꯖꯤꯛ ꯂꯩꯔꯤꯕ ꯀꯩꯅꯣꯁꯦ, ꯃꯤꯌꯥꯝꯒꯤ ꯅꯨꯡꯉꯥꯏꯕ ꯅꯠꯇ꯭ꯔꯒ ꯃꯤꯌꯥꯝꯒꯤꯗꯃꯛ ꯑꯐꯕ ꯇꯧꯕ ꯄꯣꯂꯤꯇꯤꯀꯦꯜ ꯄꯥꯔꯇꯤ ꯍꯥꯏꯕ ꯇꯥꯔꯒꯗꯤ, ꯀꯩꯅꯣꯒꯤ ꯉꯁꯥꯏꯒꯤ ꯀꯣꯡꯒ꯭ꯔꯦꯁꯀꯤꯁꯨ ꯃꯥꯒꯤ ꯉꯁꯥꯏꯒꯤ ꯄꯣꯂꯤꯇꯤꯀꯦꯜ ꯃꯦꯟꯗꯦꯠꯇꯗꯤ ꯌꯥꯝ ꯐꯖꯔꯝꯕ ꯌꯥꯏ, BJPꯒꯤꯁꯨ ꯃꯥꯒꯤ ꯄꯣꯂꯤꯇꯤꯀꯦꯜ ꯃꯦꯟꯗꯦꯠꯇꯗꯤ ꯐꯖꯔꯝꯕ ꯌꯥꯏ, ꯑꯗꯨꯒ ꯑꯩꯈꯣꯏ ꯄꯣꯂꯤꯇꯤꯀꯦꯜ ꯂꯤꯗꯔꯁꯤꯡꯁꯤꯅ ꯏꯝꯄ꯭ꯂꯤꯃꯦꯟ ꯇꯧꯕꯒꯤ ꯁ꯭ꯇꯦꯖꯁꯤꯗ ꯂꯥꯛꯑꯀꯥꯟꯗ ꯉꯁꯥꯏꯒꯤ ꯁ꯭ꯇꯦꯠꯀꯤ ꯏꯟꯇꯔꯦꯁꯇ ꯏꯝꯄ꯭ꯂꯤꯃꯦꯟ ꯇꯧꯕ ꯊꯕꯛꯁꯦ ꯌꯥꯝ ꯀꯥ ꯍꯦꯟꯅ, ꯀꯩ ꯍꯥꯏꯅꯤꯀꯣ, ꯑꯩꯈꯣꯏꯒꯤ ꯑꯣꯏꯕ ꯑꯥꯏꯗꯤꯌꯥꯗ ꯁ꯭ꯇꯦꯠꯁꯤꯒ ꯆꯨꯅꯅꯕ ꯍꯥꯏꯇꯥꯔꯦꯀꯣ, ꯆꯞ ꯆꯥꯅ ꯆꯨꯅꯅꯕ ꯏꯝꯄ꯭ꯂꯤꯃꯦꯟ ꯇꯧꯕꯒꯤ ꯃꯍꯨꯠꯇ ꯉꯁꯤꯁꯨ ꯑꯗꯨꯝ ꯀꯣꯡꯒ꯭ꯔꯦꯁ, BJP ꯑꯅꯤꯃꯛ ꯐꯝꯕꯤꯔꯤꯁꯦ ꯑꯗꯨꯝ ꯄꯣꯂꯤꯇꯤꯀꯦꯜ ꯂꯤꯗꯔ, ꯅꯦꯁꯅꯦꯜ ꯄꯣꯂꯤꯇꯤꯀꯦꯜ ꯂꯤꯗꯔꯁꯤꯡꯗꯨꯅ ꯇꯧꯔꯛꯄ ꯄꯣꯠꯇꯣ ꯃꯣꯏꯕꯨ ꯒ꯭ꯂꯣꯔꯤꯐꯥꯏ ꯇꯧꯅꯕ ꯍꯣꯠꯅꯕ ꯃꯑꯣꯡꯗ ꯑꯌꯥꯝꯕ ꯑꯩꯈꯣꯏꯒꯤ, ꯃꯁꯤꯅ ꯑꯩꯅ ꯍꯥꯏꯖꯩꯁꯤꯅ ꯀꯣꯃꯟ ꯁꯤꯇꯤꯖꯟꯒꯤ ꯃꯤꯠꯌꯦꯡꯗꯩꯅꯤꯀꯣ꯫ ꯑꯗ ꯁꯝꯅ ꯍꯥꯏꯔꯕꯗ, ꯔꯥꯍꯨꯜ ꯒꯥꯟꯙꯤꯅ ꯀꯔꯤꯒꯨꯝꯕ ꯋꯥ ꯑꯃ ꯍꯥꯏꯔꯛꯄꯒꯤ ꯈꯠꯅꯕꯗ BJPꯅ ꯍꯦꯟꯅ ꯂꯨꯝꯅ ꯂꯧꯕ, ꯑꯗꯨꯒꯤꯗꯃꯛꯇ ꯁ꯭ꯇꯦꯠꯃꯦꯟꯒ ꯊꯣꯛꯇꯅ ꯇꯧꯕꯀꯣ꯫ ꯑꯗꯒꯤ ꯅꯔꯦꯟꯗ꯭ꯔ ꯃꯣꯗꯤꯅ ꯍꯥꯏꯕꯗ ꯀꯩꯅꯣꯝꯃ ꯁꯣꯏꯈ꯭ꯔꯦꯒ ꯍꯥꯏꯗꯤ ꯁ꯭ꯇꯦꯠꯃꯦꯟ ꯍꯦꯟꯅ ꯊꯣꯛꯄ ꯇꯧꯕꯀꯣ꯫ ꯑꯅꯤꯁꯦ ꯉꯁꯥꯏꯒꯤ ꯂꯣꯀꯦꯜ ꯀꯩꯅꯣꯗ, ꯂꯣꯀꯦꯜ ꯀꯣꯟꯇꯦꯛꯁꯇ ꯍꯥꯏꯇꯥꯔꯦꯅꯦꯀꯣ, ꯑꯩꯈꯣꯏꯒꯤ ꯂꯣꯀꯦꯜ ꯀꯣꯟꯇꯦꯛꯁꯁꯤꯗ ꯏꯀꯣꯅꯣꯃꯤꯁꯤ ꯀꯃꯥꯏꯅ ꯇꯧꯔ ꯁꯣꯛꯊꯔꯛꯏꯅꯣ, ꯍꯧꯖꯤꯛ ꯂꯩꯔꯤꯕ ꯉꯁꯥꯏꯒꯤ ꯍꯥꯏꯕꯤꯔꯤꯕ ꯅꯦꯁꯅꯦꯜ ꯀꯩꯅꯣꯗ ꯏꯟꯐ꯭ꯂꯦꯁꯟꯗ ꯑꯩꯈꯣꯏꯁꯦ 13%ꯒ ꯑꯣꯏꯕꯅꯦ, ꯌꯥꯝ ꯊꯤ ꯋꯥꯡꯕꯅꯦꯕ ꯑꯩꯈꯣꯏꯁꯦꯀꯣ꯫ ꯁꯤ ꯋꯥꯡꯉꯤꯁꯦ ꯀꯃꯥꯏꯅ ꯇꯧꯔꯤꯅꯣꯒ ꯍꯥꯏꯕꯗꯣ, ꯄꯥꯔꯇꯤ ꯑꯅꯤꯃꯛꯁꯦ ꯉꯁꯥꯏꯒꯤ ꯃꯣꯏꯅ ꯄꯥꯏꯔꯤꯉꯩ ꯃꯇꯝꯗꯁꯨ ꯍꯧꯖꯤꯛ ꯄꯥꯏꯔꯤꯕꯁꯤꯁꯨ ꯌꯥꯝ ꯀꯥ ꯍꯦꯟꯅ ꯃꯗꯨꯒꯤ ꯁꯣꯂꯨꯁꯟ ꯑꯣꯏꯅ ꯏꯌꯦꯡ ꯌꯦꯡꯗꯕꯤꯗ ꯑꯩꯈꯣꯏꯗ ꯃꯣꯗꯤꯖꯤꯅ ꯆꯦꯡ ꯄꯤꯔꯤ, ꯀꯣꯡꯒ꯭ꯔꯦꯁ ꯃꯇꯝꯗ ꯄꯤꯔꯝꯃꯤ, ꯂꯧꯊꯣꯛꯈ꯭ꯔꯦ꯫ ꯐꯣꯔ ꯑꯦꯛꯖꯥꯝꯄꯜ, ꯌꯥꯝ ꯐꯖꯕ ꯍꯥꯏꯕ ꯌꯥꯕ ꯍꯥꯏꯔꯒꯗꯤ ꯒꯦꯍꯨꯒꯤ ꯀꯣꯇꯥꯁꯦ ꯃꯅꯤꯄꯨꯔꯒꯤ ꯌꯥꯝ ꯆꯥꯎꯅ ꯂꯩꯔꯝꯃꯦꯕ ꯍꯥꯟꯅꯀꯣ꯫ ꯒꯦꯍꯨꯒꯤ ꯀꯣꯇꯥꯁꯦ ꯀꯣꯡꯒ꯭ꯔꯦꯁꯀꯤ ꯃꯇꯝꯗ ꯆꯠꯈꯤꯕ ꯑꯣꯏꯔꯝꯒꯅꯤ꯫ ꯌꯥꯝ ꯆꯥꯎꯅ ꯂꯩꯔꯝꯕꯅꯦꯕ ꯒꯦꯍꯨ ꯀꯣꯇꯥꯁꯦꯀꯣ꯫ ꯑꯗꯨꯒꯤ ꯀꯩꯅꯣꯁꯦ ꯑꯩꯈꯣꯏ ꯑꯇꯥꯁꯦ ꯐ꯭ꯔꯤꯗ, ꯑꯩꯈꯣꯏ ꯑꯉꯥꯡ ꯑꯣꯏꯔꯤꯀꯥꯟꯗ ꯏꯁꯤꯡ ꯆꯥꯎꯕ ꯀꯥꯟꯗ ꯒꯦꯍꯨꯁꯤ ꯌꯦꯜꯂꯝꯃꯦꯕ꯫ ꯍꯧꯖꯤꯛ ꯑꯃꯨꯛ ꯒꯦꯍꯨꯁꯦ ꯑꯦꯒ꯭ꯔꯤꯀꯜꯆꯔ ꯗꯤꯄꯥꯔꯠꯃꯦꯟꯅ ꯂꯧꯔꯒ ꯃꯅꯤꯄꯨꯔꯗ ꯑꯣꯏꯅ ꯒꯦꯍꯨ ꯊꯥꯅꯕ ꯃꯔꯨ ꯍꯧꯖꯤꯛ ꯑꯃꯨꯛ ꯀꯟꯅ ꯄꯤꯔꯤꯕ꯫ ꯁꯤꯒꯨꯝꯕ ꯑꯩꯈꯣꯏꯒꯤ ꯁ꯭ꯇꯦꯠꯀꯤ ꯀꯣꯟꯇꯦꯛꯁꯇ ꯍꯥꯏꯇꯥꯔꯦ, ꯁ꯭ꯇꯦꯠꯀꯤ ꯃꯤꯁꯤꯡꯁꯤꯗ ꯉꯁꯥꯏꯒꯤ ꯅꯦꯁꯅꯦꯜ ꯄꯣꯂꯤꯇꯤꯀꯦꯜ ꯄꯥꯔꯇꯤꯁꯤꯡꯗꯨꯒꯤ ꯀꯣꯟꯇꯦꯛꯁꯇ ꯋꯥ ꯉꯥꯡꯕꯒꯤ ꯃꯍꯨꯠꯇ ꯁ꯭ꯇꯦꯠꯀꯤ ꯑꯣꯏꯕ ꯑꯥꯏꯗꯤꯌꯥꯗ ꯁ꯭ꯇꯦꯠꯀꯤ ꯃꯤꯌꯥꯝꯁꯤꯡꯁꯤꯅ ꯅꯣꯛꯅꯕ ꯍꯦꯟꯅ ꯇꯧꯕ, ꯍꯔꯥꯎꯅꯕ ꯍꯦꯟꯅ ꯇꯧꯕꯒꯤ ꯄꯣꯠꯁꯦ ꯄꯥꯔꯇꯤ ꯍꯧꯖꯤꯛ ꯃꯅꯤꯄꯨꯔꯗ ꯂꯩꯕ ꯀꯣꯡꯒ꯭ꯔꯦꯁ, BJP ꯋꯥ ꯅꯠꯇꯦꯀꯣ ꯃꯁꯦ, ꯂꯣꯏꯅꯃꯛꯁꯦ ꯁ꯭ꯇꯦꯠꯀꯤ ꯀꯣꯟꯇꯦꯛꯁꯇ, ꯃꯅꯤꯄꯨꯔꯒꯤ ꯄꯤꯄꯜꯒꯤ ꯀꯣꯟꯇꯦꯛꯁꯇ ꯏꯇꯧ ꯇꯧꯗꯕ ꯑꯣꯏꯅ ꯎꯏ ꯍꯥꯏꯇꯥꯔꯦꯅꯦꯀꯣ, ꯑꯩꯈꯣꯏꯒꯤ ꯃꯤꯠꯌꯦꯡꯗ ꯍꯥꯏꯇꯥꯔꯦꯀꯣ꯫ ꯑꯗꯨꯒ ꯉꯁꯥꯏꯒꯤ ꯇꯧꯗ꯭ꯔꯕ ꯍꯥꯏꯕꯁꯨ ꯇꯧꯗꯕꯗꯤ ꯅꯠꯇꯦꯕꯀꯣ, ꯇꯧꯗ꯭ꯔꯦ ꯍꯥꯏꯕꯁꯨ ꯇꯧꯗꯕ ꯅꯠꯇꯦ꯫ ꯍꯥꯏꯕꯗꯤ ꯁꯦ, ꯀꯩꯅꯣꯗ ꯅꯦꯁꯅꯦꯜ ꯄꯣꯂꯤꯇꯤꯀꯦꯜ ꯄꯥꯔꯇꯤ ꯑꯃꯒꯤ ꯂꯤꯗꯔ ꯑꯃ ꯑꯣꯏꯅ ꯀꯩꯅꯣꯁꯦ, ꯔꯥꯍꯨꯜ ꯒꯥꯟꯙꯤꯅ ꯏꯝꯐꯥꯜꯗ ꯂꯥꯛꯑꯒ ꯁꯣꯂꯤꯗꯥꯔꯤꯇꯤ ꯎꯠꯄꯗꯣ ꯌꯥꯝ ꯅꯨꯡꯉꯥꯏꯀꯣ꯫ ꯃꯗꯨ ꯅꯔꯦꯟꯗ꯭ꯔ ꯃꯣꯗꯤꯅ ꯂꯥꯛꯇꯦ ꯍꯥꯏ ꯀꯥꯟꯗ ꯃꯗꯨ ꯑꯅꯤꯗꯨꯒꯤ ꯆꯦꯂꯦꯟꯖ ꯑꯣꯏꯅ ꯆꯠꯈ꯭ꯔꯦꯕ꯫ ꯉꯁꯥꯏꯒꯤ ꯑꯩꯈꯣꯏꯒꯤ ꯀꯩ ꯍꯥꯏꯅꯤ, ꯌꯦꯡꯉꯣ, ꯑꯩꯈꯣꯏꯒꯤ ꯔꯥꯍꯨꯜ ꯒꯥꯟꯙꯤꯗꯤ ꯂꯥꯛꯑꯦ, ꯑꯗꯨꯒ ꯑꯩꯈꯣꯏ ꯅꯣꯏꯒꯤ ꯅꯨꯡꯉꯥꯏꯇꯕꯁꯤꯗ ꯀꯟꯁꯣꯜ ꯇꯧꯏꯀꯣ꯫ ꯇꯧꯕꯇꯕꯨ ꯅꯔꯦꯟꯗ꯭ꯔ ꯃꯣꯗꯤꯗꯤ ꯂꯥꯛꯇꯦ, ꯌꯦꯡꯉꯣ, ꯃꯥꯅ ꯇꯧ ꯁꯥꯏꯗꯣ ꯌꯦꯡꯉꯨ ꯀꯥꯏꯅ ꯑꯅꯤꯗꯨꯒꯤ ꯈꯠꯅꯕꯔꯣꯝꯗ ꯑꯣꯏꯅ ꯏꯟꯁꯤꯟꯈꯤꯑꯕꯀꯣ, ꯌꯥꯝ ꯂꯥꯏꯅ ꯏꯟꯁꯤꯟꯈ꯭ꯔꯦꯕ꯫ ꯑꯗꯨ ꯏꯟꯁꯤꯟꯕꯒꯤ ꯃꯍꯨꯠꯇ ꯉꯁꯥꯏꯒꯤ ꯄꯤꯄꯜꯒꯤ ꯀꯣꯟꯇꯦꯛꯁꯇ ꯉꯁꯥꯏꯒꯤ ꯂꯥꯛꯑꯝꯃꯤꯕ ꯔꯥꯍꯨꯜ ꯒꯥꯟꯙꯤꯗꯨꯅꯕꯨ ꯑꯣꯏꯔꯁꯨ, ꯂꯥꯛꯑꯝꯃꯤꯕ ꯍꯣꯝ ꯃꯤꯅꯤꯁꯇꯔꯗꯨꯅꯕꯨ ꯑꯣꯏꯔꯁꯨ, ꯑꯩꯈꯣꯏꯒꯤ ꯁ꯭ꯇꯦꯠꯁꯤꯗ ꯑꯩꯈꯣꯏꯒꯤ, ꯃꯣꯏꯒꯤꯗꯤ ꯁꯦꯟꯇꯔꯒꯤ ꯀꯩꯅꯣꯅꯤꯅ, ꯁꯦꯟꯇ꯭ꯔꯦꯜ ꯂꯤꯗꯔ ꯑꯃ ꯑꯣꯏꯕꯅꯤꯅ, ꯃꯣꯏꯒꯤꯗꯤ ꯑꯩꯈꯣꯏꯒꯤ ꯁ꯭ꯇꯦꯠꯀꯤ ꯂꯤꯗꯔꯁꯤꯡꯁꯤꯅ ꯃꯣꯏꯗ ꯍꯥꯏꯔꯛꯄ, ꯃꯣꯏꯒꯤ ꯑꯄꯥꯝꯕ ꯍꯥꯏꯔꯛꯄꯁꯤꯡꯗꯣ ꯇꯧꯗꯣꯏꯅꯦꯕ꯫ ꯑꯗꯣ ꯑꯩꯈꯣꯏꯁꯦ ꯁꯨꯝ ꯀꯩ ꯍꯥꯏꯅꯤꯀꯣ, CMHTꯒꯤ ꯉꯁꯥꯏ, CMHTꯒꯤ ꯍꯧꯖꯤꯛ ꯑꯩꯈꯣꯏ ꯇꯥꯃꯣꯅ ꯍꯥꯏꯕꯤꯈꯤꯗꯨꯗ CMHTꯗꯣ ꯍꯣꯁꯄꯤꯇꯥꯜꯁꯤꯡꯗ ꯉꯁꯥꯏꯒꯤ ꯕꯤꯜ ꯄꯤꯕ ꯉꯝꯗꯕ ꯈꯣꯠꯇꯕꯒꯤ ꯄ꯭ꯔꯣꯕ꯭ꯂꯦꯝ ꯂꯩ ꯍꯥꯏꯁꯦ꯫ ꯑꯩꯈꯣꯏꯒꯤ ꯁ꯭ꯇꯦꯠꯁꯤꯒꯤ ꯏꯀꯣꯅꯣꯃꯤ, ꯁꯣꯝ ꯅꯥꯀꯟꯗ ꯑꯃꯨꯛ ꯑꯩꯈꯣꯏ ꯁꯣꯝ ꯅꯥꯀꯟꯗ ꯍꯥꯏꯕꯤꯗꯨꯅ ꯉꯁꯥꯏꯒꯤ ꯑꯥꯔꯇꯤꯁꯁꯤꯡꯒꯤ ꯑꯣꯏꯕ ꯐꯟ ꯑꯃ ꯁꯦꯝꯃꯒ ꯊꯝꯃꯤ, ꯑꯗꯒꯤ ꯉꯁꯥꯏꯒꯤ ꯀꯩꯅꯣꯒꯤ, ꯑꯩꯈꯣꯏꯒꯤ ꯀꯩꯅꯣꯒꯤ, ꯑꯇꯩ ꯑꯇꯩ ꯖꯒꯥꯗꯁꯨ ꯃꯌꯥꯝ ꯁꯦꯝꯃꯤ ꯍꯥꯏꯁꯦ꯫ ꯑꯩꯈꯣꯏ ꯋꯥꯕ ꯃꯇꯝꯗ ꯃꯁꯤ ꯀꯣꯔꯣꯅꯥꯅ ꯇꯥꯛꯄꯤꯕ ꯉꯥꯛꯇꯅꯦꯕ꯫ ꯀꯣꯔꯣꯅꯥ ꯃꯇꯝꯗꯨꯗ ꯑꯩꯈꯣꯏ ꯏꯚꯟ ꯚꯦꯟ ꯊꯧꯕ ꯃꯌꯥꯝꯗꯨꯐꯥꯎꯗ ꯃꯣꯏꯒꯤ ꯑꯣꯏꯕ ꯇꯣꯉꯥꯟꯕ ꯐꯟꯗꯤꯡ ꯄꯤꯅꯕ ꯍꯣꯠꯅꯕꯁꯦ꯫ ꯑꯗꯨꯕꯨ ꯃꯗꯨꯒꯤ ꯖꯒꯥꯗꯣ ꯄꯤꯅꯕ ꯍꯣꯠꯅꯕꯗ ꯅꯦꯁꯅꯦꯜ ꯀꯩꯅꯣꯁꯦ, ꯐꯥꯏꯅꯥꯟꯁꯀꯤꯗꯒꯤ ꯂꯥꯛꯄ, ꯍꯣꯜ ꯐꯥꯏꯅꯥꯟꯁꯁꯤꯗꯒꯤ ꯂꯥꯛꯄ ꯖꯒꯥꯗꯨꯗ ꯀꯗꯥꯏꯋꯥꯏꯗꯒꯤ ꯄ꯭ꯂꯥꯅꯤꯡꯗ ꯗꯥꯏꯚꯔꯠ ꯇꯧꯗꯣꯏꯅꯣ, ꯅꯠꯇ꯭ꯔꯒ ꯀꯔꯝꯕ ꯁ꯭ꯀꯤꯝꯗꯩ ꯄꯤꯕ ꯌꯥꯏ, ꯀꯔꯝꯕ ꯄ꯭ꯔꯣꯒ꯭ꯔꯥꯝꯗꯩ ꯄꯤꯕ ꯌꯥꯏ ꯍꯥꯏꯕꯗꯤ ꯑꯩꯈꯣꯏꯒꯤ ꯂꯩꯔꯤꯕ ꯂꯤꯗꯔꯁꯤꯡꯁꯦ ꯗꯦꯜꯂꯤꯗ ꯑꯩꯈꯣꯏꯅ ꯍꯥꯏꯖꯔꯨꯁꯤꯗ꯭ꯔꯥ, ꯅꯔꯦꯟꯗ꯭ꯔ ꯃꯣꯗꯤꯗ ꯑꯩꯈꯣꯏꯅ ꯍꯥꯏꯖꯔꯨꯕꯗꯒꯤ, ꯅꯠꯇ꯭ꯔꯒ ꯔꯥꯍꯨꯜ ꯒꯥꯟꯙꯤꯅ ꯄꯥꯜꯂꯤꯉꯩꯗ, ꯃꯟꯃꯣꯍꯟ ꯁꯤꯡ ꯄꯥꯜꯂꯤꯉꯩꯗ ꯃꯉꯣꯟꯗ ꯍꯥꯏꯖꯔꯨꯕꯗꯒꯤ ꯑꯩꯈꯣꯏ ꯃꯅꯤꯄꯨꯔꯗ ꯁꯝꯅ ꯍꯥꯏꯔꯕꯗ ꯉꯁꯥꯏꯒꯤ NREGSꯇꯨꯗ ꯀ꯭ꯔꯣꯔ ꯁꯨꯛ ꯁꯦꯡꯁꯟ ꯇꯧꯕꯤꯈ꯭ꯔꯦ ꯀꯥꯏꯅ ꯍꯥꯏꯕꯗꯤ ꯌꯥꯝ ꯐꯕꯀꯣ, ꯑꯩꯈꯣꯏ ꯂꯤꯗꯔꯁꯤꯡꯁꯦꯀꯣ꯫ ꯑꯗꯨꯒ ꯑꯩꯈꯣꯏꯒꯤ ꯑꯣꯏꯕ ꯗꯤꯕꯂꯞꯃꯦꯟ ꯍꯦꯟꯒꯠꯂꯛꯅꯕ ꯄꯣꯠꯇꯗꯤ ꯏꯇꯧ ꯇꯧꯗꯕ ꯍꯥꯏꯇꯥꯔꯦ꯫ ꯐꯣꯔ ꯑꯦꯛꯖꯥꯝꯄꯜ, ꯉꯁꯥꯏꯒꯤ ꯁꯣꯝ ꯅꯥꯀꯟꯗ ꯍꯥꯏꯕꯤꯔꯤꯕ ꯍꯧꯖꯤꯛꯀꯤ ꯑꯥꯔꯇꯤꯁꯁꯤꯡꯒꯤ ꯑꯣꯏꯕ ꯉꯁꯥꯏꯒꯤ ꯄꯦꯟꯁꯟ ꯁ꯭ꯀꯤꯝ ꯑꯃ ꯅꯠꯇ꯭ꯔꯒ ꯃꯤꯗꯤꯌꯥꯒꯤ ꯄ꯭ꯔꯦꯁꯀꯤ ꯑꯣꯏꯕ ꯄꯦꯟꯁꯟ ꯁ꯭ꯀꯤꯝ ꯑꯃ ꯄꯤꯕ ꯃꯇꯝꯗ ꯉꯁꯥꯏꯒꯤ ꯁ꯭ꯇꯦꯠꯀꯤ ꯇ꯭ꯔꯦꯖꯔꯤꯁꯤꯗ ꯃꯗꯨꯒꯨꯝꯕ ꯑꯦꯟꯇꯔꯇꯦꯟꯃꯦꯟ ꯇꯦꯛꯁ ꯃꯌꯥꯝ ꯑꯃ ꯀꯥꯕ ꯉꯝꯗꯅ ꯂꯩꯔꯤꯕ, ꯁꯝꯅ ꯍꯥꯏꯔꯕꯗꯀꯣ꯫ Then ꯑꯗꯒꯤ ꯉꯁꯥꯏꯒꯤ ꯀꯩꯅꯣꯒꯤ ꯑꯩꯈꯣꯏ ꯑꯦꯛꯖꯥꯝꯄꯜ ꯑꯃ ꯍꯥꯏꯖꯔꯛꯀꯦ, ꯌꯥꯝ ꯐꯖꯕ ꯑꯃꯀꯣ꯫ ꯑꯗꯨ DJ ꯁꯣꯗꯥ ꯂꯥꯛꯄ ꯀꯥꯟꯗ ꯃꯥꯒꯤ ꯇꯤꯀꯦꯠꯁꯦ ꯂꯨꯄꯥ 1,500, 600, 700, 300ꯅꯒ ꯃꯤꯅꯤꯃꯝ ꯑꯣꯏ ꯃꯥꯜꯂꯦ, ꯑꯣꯖꯥ ꯁꯨꯔꯦꯁꯀꯣ꯫ ꯃꯁꯤꯒꯤ ꯃꯤꯅꯤꯃꯝ ꯑꯣꯏꯕꯁꯦ ꯃꯗꯨꯗ ꯃꯥꯒꯤ ꯑꯦꯟꯇꯔꯇꯦꯟꯃꯦꯟ ꯇꯦꯛꯁ ꯀꯥꯒꯗꯕꯁꯦ, ꯁꯦꯜ ꯇꯦꯛꯁꯀꯤ ꯗꯤꯄꯥꯔꯠꯃꯦꯟꯁꯤꯅ ꯃꯗꯨꯒꯤ ꯄꯩꯁꯥꯗꯣ ꯀꯥꯈꯤꯕ꯭ꯔꯥ ꯅꯠꯇ꯭ꯔꯒ ꯀꯥꯈꯤꯗꯕ꯭ꯔꯥ, ꯃꯗꯨ ꯀꯃꯥꯏꯅ ꯇꯦꯟꯗꯔ ꯇꯧꯈꯤꯕꯅꯣ, ꯃꯗꯨ ꯐꯣꯔꯦꯁ ꯗꯤꯄꯥꯔꯠꯃꯦꯟꯒꯤ ꯊ꯭ꯔꯨꯗ ꯑꯣꯅꯔꯦꯕꯜ ꯃꯤꯅꯤꯁꯇꯔ ꯃꯇꯝꯗꯨꯒꯤ ꯁꯥꯝꯀꯨꯃꯥꯔꯅ ꯃꯥꯅ ꯇꯧꯔꯒ ꯇꯦꯟꯗꯔ ꯇꯧꯈꯤꯕꯅꯦ ꯍꯥꯏ, ꯑꯗꯨꯒꯤ ꯄꯣꯠꯇꯣ ꯀꯃꯥꯏꯅ ꯇꯦꯟꯗꯔ ꯇꯧꯕꯅꯣ, ꯑꯗꯨꯒꯨꯝꯕ ꯂꯨꯞ ꯍꯣꯜ ꯃꯆꯥ ꯃꯆꯥ ꯍꯥꯏꯇꯥꯔꯦ, ꯄꯕ꯭ꯂꯤꯛ ꯀꯣꯟꯇꯦꯛꯁꯇ ꯄꯨꯔꯛꯄ ꯉꯝꯗꯕꯀꯣ꯫ ꯁꯦ, ꯐꯣꯔ ꯑꯦꯛꯖꯥꯝꯄꯜ, ꯍꯧꯖꯤꯛ ꯍꯧꯖꯤꯛ BJP ꯂꯩꯉꯥꯛꯅ ꯌꯥꯝ ꯐꯔꯦ ꯍꯥꯏꯁꯦ, ꯄꯕ꯭ꯂꯤꯛ ꯌꯥꯝ ꯅꯨꯡꯉꯥꯏꯔꯦ ꯍꯥꯏꯁꯦ, ꯌꯥꯝꯅ ꯌꯥꯝ ꯄꯤꯛꯄ ꯄꯣꯠ ꯑꯃꯈꯛ ꯍꯥꯏꯖꯔꯛꯀꯦ꯫ ꯑꯩꯈꯣꯏꯒꯤ ꯍꯧꯖꯤꯛꯀꯤ ꯃꯨꯅꯤꯁꯤꯄꯥꯜ ꯑꯦꯔꯤꯌꯥꯁꯤꯗ ꯈꯥꯝꯃꯤꯕ ꯒꯥꯔꯤꯁꯤꯡꯁꯤꯒꯤ ꯑꯣꯖꯥ ꯁꯨꯔꯦꯁꯅ ꯆꯠꯂꯁꯨ ꯂꯨꯄꯥ 20 ꯁꯨꯝ ꯂꯧꯍꯧꯅꯦꯕ ꯃꯐꯝ ꯑꯃꯗꯀꯣ꯫ ꯑꯅꯤꯁꯨꯕꯗ ꯈꯥꯝꯕꯗ ꯑꯃꯨꯛ 20 ꯑꯃꯨꯛꯀ ꯂꯧꯍꯧꯅꯤ, ꯑꯍꯨꯝꯁꯨꯕ ꯈꯥꯝꯕ 20 ꯂꯧꯍꯧꯅꯦꯕ꯫ 10 ꯈꯥꯝꯕ, 10 ꯈꯥꯝꯕꯁꯨ 20 ꯂꯧꯍꯧꯅꯦꯕ꯫ ꯃꯗꯨꯒꯤ 20ꯗꯨꯒꯤ ꯄꯥꯔꯠ ꯀꯌꯥ ꯒꯣꯔꯃꯦꯟꯗ ꯀꯥꯈꯤꯒꯦ ꯍꯥꯏꯕꯁꯦ ꯑꯦꯁꯦꯝꯕ꯭ꯂꯤꯗ ꯍꯪ ꯇꯥꯔꯦ, ꯂꯨꯄꯥ 20ꯗꯨꯒꯤ ꯅꯣꯔꯃꯦꯂꯤ ꯃꯥꯒꯤ ꯁꯔꯚꯤꯁ ꯇꯦꯛꯁ ꯑꯣꯏꯒꯗꯕ ꯑꯦꯃꯥꯎꯟꯗꯨꯐꯥꯎ ꯐꯖꯅ ꯀꯥꯔꯝꯃꯣꯏꯕ꯫ ꯑꯗꯨꯅ ꯃꯔꯝ ꯑꯣꯏꯔꯀꯥꯟꯗ ꯉꯁꯥꯏꯒꯤ ꯑꯩꯈꯣꯏꯒꯤ ꯁ꯭ꯇꯦꯠꯇ ꯂꯩꯔꯤꯕ ꯄꯣꯂꯤꯇꯤꯀꯦꯜ ꯂꯤꯗꯔꯁꯤꯡꯁꯦ, ꯑꯩꯈꯣꯏꯒꯤ ꯁ꯭ꯇꯦꯠꯀꯤ ꯀꯣꯡꯒ꯭ꯔꯦꯁ ꯑꯣꯏꯒꯦꯔꯥ, BJP ꯑꯣꯏꯒꯦꯔꯥ, ꯁ꯭ꯇꯦꯠꯀꯤ ꯑꯣꯏꯕ ꯄꯣꯂꯤꯁꯤ ꯑꯐꯕ ꯄꯨꯊꯣꯛꯄꯗ ꯈꯤꯇꯪꯗꯤ ꯁꯣꯜꯂꯤ꯫ ꯑꯗꯨꯒ ꯗꯦꯜꯂꯤꯗꯒꯤ ꯂꯥꯛꯄ ꯁ꯭ꯀꯤꯝꯁꯤꯡꯗꯒꯤ ꯗꯥꯏꯚꯔꯠ ꯇꯧꯔꯒ ꯏꯝꯄ꯭ꯂꯤꯃꯦꯟ ꯇꯧꯕ ꯅꯠꯇ꯭ꯔꯒ ꯀꯩ ꯍꯥꯏꯅꯤꯀꯣ, ꯄ꯭ꯔꯣꯒ꯭ꯔꯥꯝꯁꯤꯡꯗꯣ, ꯀꯩꯅꯣ, ꯃꯦꯟꯗꯦꯠ ꯍꯥꯏꯇꯥꯔꯦꯅꯦꯀꯣ꯫ ꯁꯦ, ꯁꯝꯅ ꯍꯥꯏꯔꯕꯗ, ꯍꯧꯖꯤꯛꯀꯤ ꯆꯤꯐ ꯃꯤꯅꯤꯁꯇꯔꯒꯤ ꯍꯛꯁꯦꯜ ꯀꯥꯔꯗ ꯍꯥꯏꯁꯦ, ꯁꯤꯒꯤ ꯃꯊꯛꯇ ꯑꯃꯨꯛꯀ PMRY, PM ꯀꯩꯅꯣ ꯑꯃꯁꯨ ꯂꯩꯔꯤꯅ, PMEJY ꯍꯥꯏꯕ꯭ꯔꯥ ꯀꯩꯅꯣ ꯑꯃꯁꯨ ꯂꯩꯔꯤꯅꯀꯣ꯫ ꯑꯗꯣ ꯉꯁꯥꯏꯒꯤ ꯑꯗꯨꯒꯤ ꯃꯣꯗꯦꯜꯗ ꯇꯧꯔꯀꯥꯟꯗ ꯆꯤꯐ ꯃꯤꯅꯤꯁꯇꯔꯅ ꯐꯟ ꯈꯔ ꯑꯦꯂꯣꯀꯦꯠ ꯇꯧꯔꯒ ꯃꯤꯌꯥꯝꯒꯤ ꯀꯥꯟꯅꯅꯕ ꯇꯧꯕꯗꯨꯕꯨꯗꯤ ꯌꯥꯝ ꯐꯩꯌꯦꯕꯀꯣ꯫ ꯑꯗꯨꯕꯨꯗꯤ ꯐꯔꯒꯁꯨ ꯉꯁꯥꯏꯒꯤ ꯑꯗꯨꯒꯤ ꯄꯣꯠꯇꯣ ꯀꯟꯇꯤꯅ꯭ꯌꯨ ꯇꯧꯕꯗ ꯀꯌꯥꯝ ꯁꯥꯡꯅ ꯀꯟꯇꯤꯅ꯭ꯌꯨ ꯇꯧꯕ ꯌꯥꯅꯕ ꯄ꯭ꯔꯣꯒ꯭ꯔꯥꯝꯅꯣ, ꯄ꯭ꯂꯥꯟꯅꯣ ꯍꯥꯏꯕꯗꯨꯒꯤ ꯍꯣꯠꯄꯗꯗꯤ ꯈꯤꯇꯪꯗꯤ ꯍꯣꯏꯌꯦꯕ꯫ ꯑꯣꯀꯦ, ꯇꯥꯃꯣ꯫ ꯑꯅꯗꯔ ꯑꯩꯈꯣꯏꯒꯤ ꯁ꯭ꯇꯦꯠꯃꯦꯟ ꯑꯃꯅ ꯉꯁꯥꯏꯒꯤ ꯃꯅꯤꯄꯨꯔꯒꯤ ꯆꯤꯐ ꯃꯤꯅꯤꯁꯇꯔꯅ ꯃꯅꯤꯄꯨꯔꯗ ꯁꯥꯟꯇꯤ ꯑꯃꯨꯛ ꯂꯥꯛꯅꯕꯒꯤ ꯋꯥꯐꯝ ꯄꯟꯈꯤꯕꯁꯤꯅꯤ꯫ ꯍꯧꯖꯤꯛ ꯃꯌꯥꯝ ꯑꯩꯈꯣꯏ ꯄꯨꯟꯅ ꯍꯤꯡꯃꯤꯟꯅꯒꯗꯧꯕꯅꯤ, ꯑꯗꯨꯒ ꯑꯩꯈꯣꯏ ꯄꯨꯟꯅ ꯍꯤꯡꯃꯤꯟꯅꯔꯒ ꯂꯥꯛꯄꯅꯤ ꯍꯥꯏꯕꯒꯤ ꯋꯥꯐꯝꯁꯤꯅꯤ꯫ ꯑꯗꯨꯒ 1961ꯅ ꯕꯦꯁ ꯌꯔ ꯑꯣꯏꯔꯒ ꯑꯩꯈꯣꯏꯒꯤ ILP ꯆꯠꯅꯕꯒꯤ ꯋꯥꯐꯝ, ꯑꯗꯨꯒ ꯕꯥꯏꯑꯣꯃꯦꯇ꯭ꯔꯤꯛꯁ ꯁꯤꯖꯤꯟꯅꯔꯒ ꯑꯩꯈꯣꯏꯒꯤ ꯃꯤꯇꯣꯞ ꯈꯟꯗꯣꯛꯄꯒꯤ ꯋꯥꯐꯝꯁꯨ ꯄꯟꯈꯤ꯫ ꯁꯤꯒ ꯂꯣꯏꯅꯅ BJPꯒꯤ ꯁ꯭ꯇꯦꯟꯁꯤ ꯌꯥꯝ ꯀ꯭ꯂꯤꯌꯔ ꯑꯣꯏ꯫ ꯑꯩꯈꯣꯏ, "We are not against any particular community, we believe in the idea of living together." ꯑꯗꯨꯒ ꯁꯤꯒꯤ ꯍꯧꯖꯤꯛ ꯍꯧꯖꯤꯛ ꯃꯅꯤꯄꯨꯔꯗ ꯁꯥꯟꯇꯤ ꯑꯃꯨꯛ ꯍꯟꯅ ꯂꯥꯛꯐꯝ ꯊꯣꯛꯑꯦ, ꯑꯗꯨꯒ ꯀꯝꯃ꯭ꯌꯨꯅꯤꯇꯤ ꯑꯅꯤꯃꯛꯁꯦ ꯅꯨꯡꯁꯤ ꯆꯥꯟꯅꯅ ꯂꯩꯃꯤꯟꯅꯕ ꯃꯇꯝ ꯑꯣꯏ ꯍꯥꯏꯗꯅ ꯃꯅꯤꯄꯨꯔꯒꯤ CMꯅ ꯊꯝꯈꯤꯕ ꯋꯥꯐꯝꯁꯦ, ꯁꯥꯟꯇꯤꯒꯤ ꯃꯇꯝꯁꯤ ꯑꯣꯜ the people ꯍꯥꯏꯇꯥꯔꯦ, ꯏꯔꯦꯁꯄꯦꯛꯇꯤꯞ ꯑꯣꯐ ꯀꯝꯃ꯭ꯌꯨꯅꯤꯇꯤꯁ ꯂꯣꯏꯅꯃꯛ ꯌꯥꯝ ꯏꯒꯔꯂꯤ ꯉꯥꯏꯅꯕꯗꯤ ꯃꯥꯜꯂꯤ꯫ ꯑꯗꯨꯒ ꯆꯤꯐ ꯃꯤꯅꯤꯁꯇꯔꯅꯁꯨ ꯁꯥꯟꯇꯤꯒꯤ ꯃꯇꯝꯁꯤ ꯑꯣꯏꯔꯦ ꯍꯥꯏꯔꯤ꯫ Who is going to provide the peace? ꯇꯥꯃꯣ ꯈꯔ ꯍꯥꯏꯕꯤꯅꯤꯡꯉꯤ꯫ ꯑꯩ ꯀꯃꯥꯏꯅ ꯍꯥꯏꯖꯒꯦꯕꯀꯣ, both political parties, including all national party ꯀꯣ, ꯏꯟ ꯗꯦꯜꯂꯤ, ꯑꯩꯅ ꯈꯟꯕꯗ ꯏꯃꯤꯗꯤꯌꯦꯠꯂꯤ ꯃꯅꯤꯄꯨꯔꯗ ꯄꯤꯁ ꯄꯨꯔꯛꯄꯗꯤ ꯁꯨꯡꯉꯝ ꯉꯝꯃꯣꯏ꯫ ꯁꯝ ꯀꯥꯏꯟ ꯑꯣꯐ, ꯀꯩ ꯍꯥꯏꯅꯤ, ꯌꯥꯝꯅ ꯌꯥꯝꯅ ꯑꯔꯣꯟꯕꯃꯛꯇꯗꯤ ꯍꯥꯏꯔꯣꯏꯒꯦꯀꯣ꯫ ꯏꯟꯗꯤꯌꯥꯒꯤ ꯉꯁꯥꯏꯒꯤ ꯀꯣꯡꯒ꯭ꯔꯦꯁ ꯄꯥꯜꯂꯤꯉꯩ ꯃꯇꯝꯗ ꯃꯥꯒꯤ ꯂꯩꯔꯝꯕ defence secretary, home secretary, then ꯃꯥꯒꯤ ꯁꯦꯀ꯭ꯌꯨꯔꯤꯇꯤ ꯑꯦꯗꯚꯥꯏꯖꯔ ꯁꯤꯅ ꯂꯩꯔꯝꯕ ꯄꯣꯂꯤꯁꯤꯁꯤꯡꯗꯨꯒ BJPꯒꯤ ꯍꯧꯖꯤꯛ ꯂꯩꯔꯤꯕ ꯂꯩꯉꯥꯛꯀꯤ, ꯗꯦꯜꯂꯤ ꯂꯩꯉꯥꯛꯀꯤ ꯄꯣꯂꯤꯁꯤꯁꯤꯒ ꯈꯤꯇꯪ ꯈꯦꯠꯅꯔꯝꯗꯧ ꯃꯥꯜꯂꯦ꯫ ꯑꯗꯨꯅ ꯂꯥꯟꯁꯦ ꯍꯧꯖꯤꯛꯀꯤ ꯀꯩ ꯍꯥꯏꯅꯤ, ꯕ꯭ꯂꯦꯝ ꯒꯦꯝꯗ ꯗꯦꯜꯂꯤ ꯀꯣꯡꯒ꯭ꯔꯦꯁꯅ ꯑꯃꯨꯛ, ꯀꯣꯡꯒ꯭ꯔꯦꯁꯅ ꯍꯧꯔꯝꯕꯅꯦ, ꯃꯤ 14, 15ꯗ ꯀꯩꯗꯧꯕꯩ ꯁꯨ ꯇꯧꯔꯝꯃꯤꯅꯣ, ꯃꯅꯤꯄꯨꯔ ꯂꯩꯔꯝꯗꯕ ꯍꯥꯏꯅ ꯍꯥꯏꯕꯀꯣ꯫ ꯁꯣꯝ ꯅꯥꯀꯟꯗ ꯑꯃꯨꯛ BJPꯅ ꯃꯥꯅ ꯂꯣꯏꯁꯟꯅꯤꯡ, ꯑꯩꯈꯣꯏꯅ ꯈꯜꯂꯤꯁꯤꯅ BJPꯅ ꯂꯣꯏꯁꯟꯒꯦ ꯍꯥꯏꯔꯗꯤ ꯀꯩꯁꯨ ꯅꯠꯇꯦ, ꯀꯩꯗꯧꯕꯩ ꯂꯣꯏꯁꯟꯕ ꯉꯝꯗ꯭ꯔꯤꯅꯣ ꯍꯥꯏꯕꯗꯨꯅꯦꯕ ꯂꯥꯛꯏꯁꯦ꯫ ꯑꯗ ꯑꯩꯈꯣꯏꯅ ꯌꯦꯡꯅꯤꯡꯉꯤꯗꯤ ꯀꯩꯅꯣ ꯀꯥꯟꯗ ꯂꯥꯟꯁꯦ ꯂꯣꯏꯁꯟꯕꯒꯤ ꯄꯣꯠꯁꯤꯗꯤ ꯉꯁꯥꯏꯒꯤ ꯏꯟꯗꯤꯌꯥꯒꯤ ꯄꯥꯔꯂꯥꯃꯦꯟꯁꯤꯅ ꯀꯩꯅꯣ, ꯃꯅꯤꯄꯨꯔꯁꯦ, where do they want to put Manipur in the international arena and what role does the, ꯀꯩꯅꯣ, parliament of the country wants to make the state play ꯍꯥꯏꯕꯗꯨꯗ ꯂꯥꯛꯑꯕꯅꯦꯕ ꯍꯧꯖꯤꯛꯇꯤꯀꯣ꯫ ꯑꯗꯣ ꯉꯁꯥꯏꯒꯤ ꯀꯩꯅꯣ ꯍꯥꯏꯀꯥꯟꯗ ꯁꯤꯗ BJPꯒꯤ ꯅꯠꯇ꯭ꯔꯒ ꯀꯣꯡꯒ꯭ꯔꯦꯁꯀꯤ ꯅꯠꯇ꯭ꯔꯒ NPPꯒꯤ ꯅꯠꯇ꯭ꯔꯒ NPPꯒꯤ ꯑꯗꯨꯒꯨꯝꯕ ꯑꯥꯏꯗꯤꯌꯥ ꯑꯗꯨꯋꯥꯏꯗ ꯅꯩꯅ ꯂꯩꯔꯗꯤ ꯑꯩꯈꯣꯏ ꯂꯥꯟꯁꯦ ꯀꯩꯁꯨ ꯂꯣꯏꯔꯣꯏꯕ꯫ ꯑꯩꯈꯣꯏꯒꯤꯗꯤ ꯍꯧꯖꯤꯛ ꯌꯦꯡꯗꯣꯏꯁꯦ ꯀꯩꯅꯣ ꯍꯥꯏꯀꯥꯟꯗ, ꯄꯥꯜꯂꯤꯕ ꯂꯩꯉꯥꯛꯁꯤꯗ ꯍꯧꯖꯤꯛ ꯌꯥꯎꯔꯤꯁꯦ ꯀꯣꯡꯒ꯭ꯔꯦꯁꯀꯤ BJPꯒꯤ ꯋꯥ ꯅꯠꯇꯅ ꯄꯥꯔꯂꯥꯃꯦꯟꯒꯤ ꯀꯃꯤꯇꯤ ꯃꯌꯥꯝ ꯑꯃ ꯂꯩꯔꯤꯗꯅꯀꯣ꯫ ꯄꯥꯔꯂꯥꯃꯦꯟ ꯀꯃꯤꯇꯤ ꯂꯩꯔꯤ, then ꯍꯥꯏ ꯀꯣꯔꯠꯇ ꯍꯧꯖꯤꯛ ꯀꯩꯅꯣꯒꯤ, ꯀꯩꯕ, ꯑꯩꯈꯣꯏꯒꯤ ꯀꯃꯤꯁꯟ ꯃꯌꯥꯝ ꯑꯃ ꯂꯩꯔꯤꯗꯅꯀꯣ꯫ Then NIAꯒꯤ ꯔꯤꯄꯣꯔꯠ ꯃꯌꯥꯝꯁꯦ ꯌꯦꯡꯉꯀꯥꯟꯗ ꯉꯁꯥꯏꯒꯤ ꯅꯦꯁꯅꯦꯜ ꯄꯥꯔꯂꯥꯃꯦꯟꯁꯤꯅ ꯏꯟꯗꯤꯌꯥꯒꯤ, ꯀꯩ ꯍꯥꯏꯅꯤ, ꯏꯟꯗꯤꯌꯥꯒꯤ ꯁꯦꯀ꯭ꯌꯨꯔꯤꯇꯤ ꯑꯦꯗꯚꯥꯏꯖꯔꯗ, BJP ꯈꯛꯇꯒꯤ ꯋꯥ ꯅꯠꯇꯕꯀꯣ, ꯄꯥꯔꯂꯥꯃꯦꯟꯁꯤꯅ ꯏꯟꯗꯤꯌꯥꯒꯤ ꯁꯦꯀ꯭ꯌꯨꯔꯤꯇꯤ ꯑꯦꯗꯚꯥꯏꯖꯔꯗ, ꯏꯟꯗꯤꯌꯥꯒꯤ ꯑꯥꯔꯝ ꯐꯣꯔꯁꯦꯁꯁꯤꯡꯗ ꯃꯅꯤꯄꯨꯔꯁꯦ ꯀꯗꯥꯏꯗ ꯄ꯭ꯂꯦꯁ ꯇꯧꯍꯟꯗꯣꯏꯅꯣ ꯍꯥꯏꯕ ꯄꯣꯠꯇꯣ ꯏꯀꯨꯏ ꯀꯨꯏꯗꯅ ꯎꯕ ꯐꯪꯒꯗꯧ ꯃꯥꯜꯂꯦꯕ꯫ ꯃꯁꯤꯒꯤ ꯑꯦꯛꯖꯥꯝꯄꯜ, ꯁꯣꯔꯤ, ꯑꯦꯛꯖꯥꯝꯄꯜ ꯍꯥꯏꯕꯨ ꯍꯧꯖꯤꯛ ꯒꯕꯔꯅꯔꯁꯦ ꯍꯥꯟꯅ ꯍꯣꯝ ꯁꯦꯀ꯭ꯔꯦꯇꯔꯤ ꯑꯣꯏꯔꯝꯕ ꯒꯕꯔꯅꯔꯁꯦ ꯑꯩꯈꯣꯏ ꯃꯅꯤꯄꯨꯔꯒꯤ ꯒꯕꯔꯅꯔ ꯑꯣꯏꯅ ꯊꯥꯔꯛꯏꯁꯤꯅꯤ꯫ ꯃꯁꯤꯗꯒꯤ ꯑꯃꯨꯛ ꯈꯤꯇꯪ ꯃꯅꯤꯡ ꯍꯜꯂꯒ ꯌꯦꯡꯕ ꯀꯥꯟꯗ ꯉꯁꯥꯏꯒꯤ RN ꯔꯕꯤꯁꯦ ꯕꯤꯍꯥꯔꯒꯤ IPS cadre ꯑꯣꯏꯕ ꯇꯥꯔꯒꯁꯨ ꯃꯍꯥꯛꯅ ꯉꯁꯥꯏꯒꯤ ꯀꯩꯅꯣ, ꯀ꯭ꯔꯣꯁ ꯕꯣꯔꯗꯔ ꯃꯥꯏꯒ꯭ꯔꯦꯁꯟ ꯑꯗꯒꯤ ꯀ꯭ꯔꯣꯁ ꯕꯣꯔꯗꯔ ꯄꯣꯂꯤꯇꯤꯀꯦꯜ ꯁ꯭ꯇꯗꯤ ꯃꯌꯥꯝ ꯑꯃ ꯃꯥꯒꯤ ꯑꯦꯛꯁꯄꯔꯇꯤꯁ ꯂꯩꯕꯁꯤꯡꯁꯦꯀꯣ, ꯁꯤꯒꯤ ꯃꯤꯁꯦ ꯊꯥꯔꯒ IMꯒꯤ ꯑꯦꯀꯣꯔꯠꯁꯦ ꯑꯩꯈꯣꯏꯅ ꯂꯣꯏꯁꯤꯟ ꯉꯁꯥꯏꯒꯤ ꯄꯣꯂꯤꯇꯤꯀꯦꯂꯤ ꯑꯩꯈꯣꯏ ꯂꯥꯡꯉꯤ ꯈꯣꯠꯂꯤ ꯎꯠꯄꯩ ꯋꯥꯅꯤ, ꯑꯗꯨꯕꯨ ꯃꯊꯧ ꯇꯁꯦꯡꯅ ꯇꯧꯔꯛꯀꯗꯕꯗꯨꯗꯤ ꯄꯥꯔꯂꯥꯃꯦꯟꯇꯔꯤ ꯀꯃꯤꯇꯤ ꯃꯌꯥꯝ ꯑꯃ ꯂꯩꯔꯤꯕ ꯁꯤꯒꯤ ꯃꯅꯨꯡꯗꯀꯣ꯫ ꯁꯤꯒꯤ ꯀꯃꯤꯇꯤ ꯃꯌꯥꯝꯁꯤꯅ ꯍꯪꯉꯛꯄ ꯃꯇꯝꯗ ꯈꯨꯝꯕ ꯉꯝꯃꯣꯏꯗꯕ ꯖꯒꯥ ꯃꯌꯥꯝ ꯌꯥꯎꯔꯤꯕ꯫ ꯋꯥ ꯉꯥꯡꯕ ꯃꯇꯝꯗꯤ ꯄꯤꯔꯛꯇꯕ ꯌꯥꯏꯀꯣ, ꯀꯃꯤꯇꯤꯗꯨꯗꯗꯤ ꯄꯨꯊꯣꯛꯇꯕ ꯌꯥꯗꯕ ꯃꯌꯥꯝ ꯂꯩꯔꯤꯕ꯫ ꯑꯗꯨꯅ some kind of secret activities are going on. ꯑꯗꯨꯅ ꯉꯁꯥꯏꯒꯤ ꯍꯧꯖꯤꯛꯀꯤ ꯀꯩꯅꯣꯁꯦ politically, until and unless the parliament is ready to, parliament ꯍꯥꯏꯔꯗꯤ ꯍꯧꯖꯤꯛꯇꯤ ꯑꯩꯈꯣꯏꯅ ꯌꯦꯡꯕꯗ BJP majority ꯑꯣꯏ ꯃꯣꯏꯗ ꯍꯥꯏꯕ ꯋꯥꯅꯤ, but opposition and all other political parties, existing political party ꯀꯣ, ꯑꯗꯣ ECIꯗ ꯔꯦꯖꯤꯁꯇꯔ ꯇꯧꯕ ꯄꯣꯂꯤꯇꯤꯀꯦꯜ ꯄꯥꯔꯇꯤ ꯃꯌꯥꯝꯁꯦ ꯃꯣꯏꯒꯤꯁꯨ ꯔꯣꯜ ꯂꯩꯔꯤꯕꯅꯤ꯫ ꯑꯗꯨꯅ ꯁꯤꯗꯩꯗ ꯑꯩꯈꯣꯏꯅ ꯅꯨꯡꯉꯥꯏꯇꯕ ꯍꯥꯏꯕꯨ, ꯑꯩꯈꯣꯏꯒꯤꯁꯦ ꯀꯣꯡꯒ꯭ꯔꯦꯁꯀ BJPꯒꯤ ꯃꯔꯛꯇ ꯑꯌꯥꯝꯕ ꯎ ꯂꯩꯔꯦꯕ꯫ ꯁꯤꯗꯩꯗ ꯑꯩꯈꯣꯏꯒꯤ ꯍꯧꯖꯤꯛꯀꯤ NDA ꯒꯣꯔꯃꯦꯟꯗ ꯌꯥꯎꯔꯤꯕ TDPꯒꯤ ꯆꯟꯗ꯭ꯔꯕꯥꯕꯨ ꯅꯥꯏꯗꯨꯁꯦꯀꯣ, ꯃꯥꯒꯤ ꯑꯣꯏꯕ, ꯃꯣꯏꯒꯤ ꯄꯥꯔꯇꯤꯁꯤꯒꯤ ꯑꯣꯏꯕ ꯃꯅꯤꯄꯨꯔꯁꯦ ꯃꯣꯏꯅ ꯀꯔꯤ ꯑꯣꯏꯅ ꯂꯩꯍꯟꯅꯤꯡꯉꯤꯅꯣ, ꯅꯣꯔꯠ ꯏꯁꯇ ꯃꯅꯤꯄꯨꯔꯒꯤ ꯔꯣꯜꯁꯦ ꯀꯔꯤ ꯑꯣꯏꯍꯟꯅꯤꯡꯉꯤ, ꯑꯗꯨꯒ ꯆꯥꯏꯅꯥꯒ ꯏꯟꯗꯤꯌꯥꯒ ꯂꯩꯅꯔꯤꯕ ꯉꯁꯥꯏꯒꯤ ꯕꯔꯃꯥ, ꯆꯥꯏꯅꯥ, ꯏꯟꯗꯤꯌꯥ, ꯏꯚꯟ ꯔꯁꯤꯌꯥꯒꯤ ꯂꯥꯟꯃꯤ ꯐꯥꯎ ꯌꯥꯎꯁꯜꯂꯛꯇꯣꯔꯦꯅ ꯑꯩꯈꯣꯏ ꯄꯥꯎ ꯂꯩꯔꯤꯁꯦ ꯀꯌꯥꯃꯨꯛ ꯆꯨꯝꯕꯖꯥꯠꯅꯣ ꯆꯨꯝꯗꯕꯖꯥꯠꯅꯣ ꯀꯥꯏꯅ ꯃꯣꯏꯒꯤ ꯁꯥꯏꯠꯇꯒꯤꯁꯨ ꯃꯣꯏ ꯐꯥꯎꯕ ꯁ꯭ꯇꯦꯟ ꯑꯃ ꯁ꯭ꯇꯦꯟ ꯑꯃ ꯂꯧꯕ ꯄꯥꯝꯃꯦꯕ꯫ ꯆꯪꯉꯤ ꯍꯥꯏꯕꯅꯤ꯫ ꯑꯩꯅ ꯍꯥꯏꯁꯦ, ꯄꯥꯔꯂꯥꯃꯦꯟꯒꯤ ꯑꯣꯏꯕ ꯁ꯭ꯇꯦꯟ ꯑꯃ ꯇꯉꯥꯏ ꯐꯗꯕ ꯂꯩ ꯍꯥꯏꯕꯁꯦ ꯑꯩ ꯁꯨꯃꯥꯏꯅ ꯊꯝꯖꯒꯦ꯫ ꯑꯣꯀꯦ ꯇꯥꯃꯣ, thank you very much. ꯑꯩ ꯃꯊꯛ ꯂꯥꯛꯆꯒꯦ꯫ ꯇꯥꯃꯣ, ꯃꯅꯤꯄꯨꯔꯒꯤ ꯆꯤꯐ ꯃꯤꯅꯤꯁꯇꯔꯅ ꯉꯔꯥꯡ ꯊꯝꯈꯤꯕ ꯋꯥꯐꯝꯗ, "We are not against any particular community." Community ꯑꯃꯒꯤ ꯃꯥꯌꯣꯛꯇ ꯑꯩꯈꯣꯏ ꯂꯩꯇꯦ꯫ ꯑꯗꯨꯒ BJPꯒꯤ ꯁ꯭ꯇꯦꯟꯁꯤ ꯌꯥꯝ ꯀ꯭ꯂꯤꯌꯥꯔ ꯑꯣꯏ꯫ ꯑꯩꯈꯣꯏ ꯂꯤꯚꯤꯡ ꯇꯨꯒꯦꯗꯔ, ꯁꯣꯁꯤꯌꯦꯜ ꯀꯣꯍꯤꯖꯟꯗ ꯕꯤꯂꯤꯞ ꯇꯧꯏ꯫ ꯑꯗꯨꯒ ꯑꯩꯈꯣꯏꯒꯤ ꯄꯨꯂꯤꯁ ꯑꯃꯗꯤ ꯄꯤꯄꯜꯒꯤ ꯃꯔꯛꯇ ꯔꯤꯂꯦꯁꯟ ꯁꯦꯝꯒꯠꯄ ꯍꯧꯔꯦ꯫ ꯑꯗꯨꯅ ꯍꯧꯖꯤꯛꯁꯤ ꯕꯣꯠ ꯀꯝꯃ꯭ꯌꯨꯅꯤꯇꯤꯁ ꯑꯅꯤꯃꯛꯅ ꯋꯥꯈꯜ ꯐꯥꯊꯔꯒ ꯑꯅꯤꯁꯤꯒꯤ ꯃꯅꯨꯡꯗ, ꯀꯝꯃ꯭ꯌꯨꯅꯤꯇꯤ ꯑꯅꯤꯒꯤ ꯃꯅꯨꯡꯗ ꯑꯟꯗꯔꯁ꯭ꯇꯦꯟꯗꯤꯡ ꯑꯃ ꯂꯥꯛꯄ ꯃꯇꯝ ꯑꯣꯏꯔꯦ, ꯚꯥꯞ ꯇꯥꯃꯤꯟꯅꯕ ꯑꯃꯒꯤ ꯃꯇꯝ ꯑꯣꯏꯔꯦ ꯍꯥꯏꯗꯅ ꯆꯤꯐ ꯃꯤꯅꯤꯁꯇꯔꯅ ꯐꯣꯡꯗꯣꯛꯈꯤ꯫ ꯇꯥꯃꯣ, ꯀꯃꯥꯏꯅ ꯌꯦꯡꯕꯤ ꯃꯁꯤ ꯋꯥꯐꯝꯁꯦ? ꯑꯩ ꯀꯩꯅꯣꯝ ꯍꯥꯏꯖꯒꯦ꯫ ꯆꯤꯐ ꯃꯤꯅꯤꯁꯇꯔꯅ ꯐꯣꯡꯗꯣꯛꯏꯁꯦ, ꯃꯥꯒꯤꯗꯤ ꯄꯣꯂꯤꯇꯤꯀꯦꯜ ꯄꯥꯔꯇꯤꯒꯤ, ꯃꯥꯒꯤ ꯀꯩꯅꯣꯒꯤ ꯁ꯭ꯇꯦꯠꯀꯤ ꯂꯤꯗꯔ ꯑꯃ ꯑꯣꯏꯅꯗꯤ ꯃꯇꯤꯛ ꯌꯥꯝ ꯆꯥꯏꯌꯦꯕꯀꯣ꯫ ꯃꯤꯌꯥꯝꯅ ꯑꯃꯨꯛ ꯍꯪꯅꯤꯡꯉꯤꯁꯤꯅ, ꯀꯣꯡꯒ꯭ꯔꯦꯁꯁꯨ BJPꯁꯨ ꯃꯣꯏ ꯃꯔꯛꯇ ꯀꯨꯀꯤ ꯃꯌꯥꯝ ꯌꯥꯎꯔꯤꯑꯕ, ꯃꯁꯥꯒꯤ ꯑꯣꯏꯅ ꯄꯥꯔꯇꯤꯒꯤ ꯃꯦꯝꯕꯔ ꯃꯌꯥꯝ ꯌꯥꯎꯔꯤꯑꯕꯀꯣ꯫ ꯄꯥꯔꯇꯤꯒꯤ ꯇꯦꯕꯜꯗ ꯀꯔꯤꯒꯤ ꯄꯣꯂꯤꯇꯤꯀꯦꯜ ꯇꯣꯛꯁꯦ ꯇꯧꯕ ꯉꯝꯗ꯭ꯔꯤꯅꯣ ꯍꯥꯏꯕ ꯀꯣꯏꯁꯟꯁꯤꯅꯦꯕ꯫ ꯃꯣꯏ ꯃꯁꯦꯟ ꯄꯨꯜꯂꯨ ꯁꯨꯡꯌꯥ ꯌꯥꯗ꯭ꯔꯒ ꯑꯩꯈꯣꯏꯗ ꯄ꯭ꯔꯖꯥ ꯄꯨꯜꯂꯨ ꯌꯥꯗꯦ, ꯄ꯭ꯔꯖꯥ ꯄꯨꯜꯂꯨ ꯌꯥꯗꯦ ꯁꯨꯝ ꯂꯥꯎꯁꯟꯕꯗꯨꯗꯤ, ꯃꯗꯨꯅ ꯑꯃꯨꯛ ꯑꯩꯈꯣꯏ ꯃꯥꯏꯗ ꯑꯅꯣꯛ ꯑꯃꯨꯕ ꯑꯃꯨꯛ ꯎꯞꯁꯜꯂꯒ ꯁꯨꯝ ꯌꯦꯡꯕ ꯆꯞ ꯃꯥꯟꯅꯩꯑꯕ꯫ ꯑꯗꯨꯗꯤꯀꯣ, ꯑꯗꯨꯒꯤ ꯐꯖꯗꯕ ꯂꯩꯌꯦꯕ꯫ ꯗꯔꯀꯥꯔ ꯂꯩꯕ ꯄꯣꯠꯁꯤꯗꯤ ꯀꯩꯅꯣ ꯍꯥꯏꯀꯥꯟꯗ, ꯑꯩꯈꯣꯏꯅ ꯍꯥꯏꯔꯤꯗꯤ ꯁꯔꯗꯥ ꯗꯦꯕꯤꯒꯤ ꯄꯥꯔꯇꯤ ꯄ꯭ꯔꯁꯤꯗꯦꯟ ꯁꯔꯗꯥꯒꯤ ꯇꯦꯕꯜꯗ ꯅꯠꯇ꯭ꯔꯁꯨ, JP ꯅꯗꯥꯒꯤ ꯇꯦꯕꯜꯗꯁꯨ ꯑꯗꯨꯝ ꯐꯝꯕ ꯌꯥꯏꯑꯕ, BJP ꯉꯥꯛꯇꯒꯤ ꯑꯣꯏꯅ꯫ ꯑꯗꯨ ꯀꯩꯗꯧꯕꯩ ꯉꯝꯗ꯭ꯔꯤꯅꯣꯕ? ꯁꯦꯄꯔꯦꯠ ꯑꯦꯗꯃꯤꯅꯤꯁꯇ꯭ꯔꯦꯁꯟ ꯑꯗꯨ ꯑꯗꯥ ꯂꯣꯏ ꯇꯣꯛꯈ꯭ꯔꯣ, ꯀꯥꯎꯊꯣꯛꯈ꯭ꯔꯁꯦꯕ꯫ ꯚꯣꯠ ꯀꯥꯔꯕꯅꯤꯅ ꯏꯟꯗꯤꯖꯤꯅꯁ ꯄꯤꯄꯜꯅꯦꯅ ꯂꯧ ꯇꯥꯕꯅꯦ, ꯃꯣꯏ ꯄ꯭ꯔꯨꯐ ꯇꯧ ꯉꯝꯗꯕꯅꯤꯅ, ꯚꯣꯠ ꯀꯥꯔꯛꯑꯕꯅꯤꯅ꯫ ꯑꯗꯨꯅ ꯃꯣꯏ ꯃꯌꯥꯝꯁꯦ ꯄꯨꯟꯅ ꯇꯦꯕꯜꯗꯨꯗ, BJPꯒꯤ ꯇꯦꯕꯜꯗ ꯐꯝꯃꯒ ꯔꯥꯎꯟ ꯑꯣꯐ ꯇꯣꯛꯁ, ꯆꯤꯐ ꯃꯤꯅꯤꯁꯇꯔꯁꯦ ꯃꯣꯏꯅ ꯌꯥꯗ ꯇꯥꯔꯁꯨ ꯄꯥꯔꯇꯤꯒꯤ ꯄ꯭ꯔꯁꯤꯗꯦꯟ, then ꯑꯥꯗ ꯁꯦꯟꯇ꯭ꯔꯦꯜ ꯄꯥꯔꯇꯤꯒꯤ ꯄ꯭ꯔꯁꯤꯗꯦꯟ, ꯏꯚꯟ ꯅꯣꯔꯠ ꯏꯁꯀꯤ ꯏꯟꯆꯥꯔꯖꯅꯐꯥꯎ ꯐꯝꯕ ꯌꯥꯏ꯫ ꯁꯦꯝ ꯊꯤꯡ ꯀꯣꯡꯒ꯭ꯔꯦꯁꯅ ꯑꯗꯨꯝ ꯇꯧ ꯌꯥꯏꯕ꯫ ꯀꯣꯡꯒ꯭ꯔꯦꯁꯀꯤꯁꯨ ꯌꯥꯎꯔꯤꯕ, ꯀꯨꯀꯤꯒꯤ ꯃꯤ ꯃꯌꯥꯝ ꯌꯥꯎꯔꯤ, ꯃꯥꯒꯤ ꯕ꯭ꯂꯣꯛ ꯄ꯭ꯔꯁꯤꯗꯦꯟ ꯂꯩꯔꯝꯒꯅꯤ, ꯑꯁꯤꯒꯤ ꯆꯨꯔꯆꯥꯟꯄꯨꯔꯒꯤ ꯀꯔꯤ ꯗꯥ ꯂꯩꯔꯝꯒꯅꯦꯕ꯫ ꯑꯗꯨꯒꯤ ꯂꯩꯕꯁꯤꯡꯗꯣ ꯐꯝꯃꯒ ꯎꯠꯄ ꯉꯝꯗ꯭ꯔꯒ ꯄ꯭ꯔꯖꯥꯗ ꯀꯣꯍꯦꯁꯤꯞ ꯑꯣꯏꯕ ꯑꯦꯟꯚꯥꯏꯔꯟꯃꯦꯟ ꯑꯃ ꯁꯦꯝꯅꯕ ꯃꯇꯝꯗꯣ ꯑꯣꯏꯔꯦ ꯍꯥꯏꯔꯤꯁꯦ ꯀꯃꯥꯏꯅ ꯇꯧꯔ ꯁꯦꯝꯗꯣꯏꯅꯣ? ꯁꯤ ꯀꯣꯏꯁꯟꯁꯤꯅꯤ ꯂꯥꯛꯏꯁꯦ꯫ ꯑꯩ ꯉꯁꯥꯏ ꯑꯩꯅ ꯍꯥꯏꯖꯕꯗꯣ, ꯄꯣꯂꯤꯇꯤꯀꯦꯜ, ꯑꯩꯈꯣꯏꯗꯤ ꯃꯃꯥꯡꯗ ꯃꯁꯦ ꯍꯥꯏꯖꯈ꯭ꯔꯦꯀꯣ, ꯑꯩꯈꯣꯏꯒꯤ ꯃꯅꯤꯄꯨꯔꯁꯦ ꯔꯤꯖꯅꯦꯜ ꯄꯣꯂꯤꯇꯤꯀꯦꯜ ꯄꯥꯔꯇꯤ ꯍꯥꯏꯕ, ꯔꯤꯖꯅꯦꯜ ꯄꯣꯂꯤꯇꯤꯀꯦꯜ ꯄꯥꯔꯇꯤ ꯍꯥꯏꯕꯗꯤ ꯃꯅꯤꯄꯨꯔꯒꯤ ꯑꯣꯏꯕ ꯀꯣꯟꯇꯦꯛꯁꯇ ꯑꯦꯅꯤ ꯅꯦꯁꯅꯦꯜ ꯄꯣꯂꯤꯇꯤꯀꯦꯜ ꯄꯥꯔꯇꯤꯁꯦ ꯑꯩꯈꯣꯏꯅ ꯌꯥꯎꯕ ꯃꯇꯝꯗ ꯃꯅꯤꯄꯨꯔꯒꯤ ꯑꯥꯏꯗꯤꯌꯣꯂꯣꯖꯤꯁꯦ ꯐꯖꯅ ꯏꯟꯁꯤꯜꯂꯒ ꯌꯥꯎꯕꯒꯤ ꯃꯊꯧ ꯑꯃ ꯇꯥꯕ ꯑꯃ ꯂꯩꯌꯦꯕ꯫ ꯁꯤ ꯀꯩꯅꯣꯁꯦ ꯑꯇꯣꯞꯄ ꯁ꯭ꯇꯦꯠꯀ ꯃꯅꯤꯄꯨꯔ ꯈꯤꯇꯪ ꯈꯦꯠꯅꯩꯌꯦꯕ ꯄꯣꯂꯤꯇꯤꯀꯦꯜꯂꯤ ꯌꯦꯡꯀꯥꯟꯗ꯫ ꯌꯥꯝ ꯀꯣꯝꯄ꯭ꯂꯦꯛꯁ ꯑꯣꯏꯕ ꯁ꯭ꯇꯦꯠꯅꯦꯕ ꯑꯩꯈꯣꯏꯒꯤꯁꯦ꯫ ꯑꯩꯈꯣꯏꯅ ꯑꯉꯥꯡ ꯏꯑꯣꯏ ꯑꯣꯏꯅ ꯍꯥꯏꯇꯥꯔꯦ, ꯁꯨꯔꯦꯁꯅ ꯑꯉꯥꯡ ꯑꯣꯏꯅ, ꯑꯩꯈꯣꯏꯅ ꯑꯉꯥꯡ ꯑꯣꯏꯅ ꯄꯨꯡꯍꯥꯏ ꯍꯥꯏꯕ ꯅꯠꯇꯦꯕ ꯁꯦ꯫ ꯑꯩꯈꯣꯏꯒꯤ ꯑꯍꯟ ꯄꯣꯂꯤꯇꯤꯀꯦꯜ ꯂꯤꯗꯔ, BJPꯗ, ꯀꯣꯡꯒ꯭ꯔꯦꯁ ꯌꯥꯎꯔ BJP ꯌꯥꯎꯔꯛꯄꯒꯤ ꯋꯥ ꯅꯠꯇꯕ, ꯁꯨꯔꯦꯁꯁꯨ ꯀꯣꯡꯒ꯭ꯔꯦꯁ ꯂꯩꯔꯝꯃꯤ, BJP ꯌꯥꯎꯔꯦ, ꯑꯗꯨꯒꯤ ꯋꯥ ꯂꯣꯏ ꯀꯥꯎꯊꯣꯛꯈ꯭ꯔꯣꯕꯀꯣ꯫ ꯑꯗꯨ ꯅꯠꯇꯕ ꯑꯩꯈꯣꯏꯅ ꯄꯣꯂꯤꯇꯤꯀꯦꯜꯂꯤ ꯏꯟꯗꯤꯌꯥ ꯀꯣꯟꯁꯇꯤꯇ꯭ꯌꯨꯁꯟꯁꯦ ꯚꯣꯠ ꯂꯦꯞꯄ ꯍꯧꯔꯛꯄꯗꯒꯤ ꯍꯧꯅ ꯑꯩꯈꯣꯏꯅ ꯇꯧꯔꯝꯒꯗꯕ, ꯑꯩꯈꯣꯏꯒꯤ ꯃꯅꯤꯄꯨꯔꯁꯤ ꯀꯩꯅꯣ, ꯀꯃꯥꯏꯅ ꯇꯧꯕꯅꯣ ꯀꯥꯏꯅ ꯁꯦ, ꯇ꯭ꯔꯤꯅꯥꯃꯨꯜ ꯌꯥꯎꯔꯝꯕ ꯃꯤ ꯃꯌꯥꯝ ꯑꯃꯅ ꯆꯣꯡꯊꯣꯔꯛꯑꯒ BJP ꯌꯥꯎꯔꯀꯥꯟꯗ, ꯑꯗꯒꯤ NPP ꯌꯥꯎꯔꯝꯕꯅ ꯆꯣꯡꯊꯣꯛꯑ BJP ꯌꯥꯎꯔꯛꯄ, CPM ꯌꯥꯎꯔꯝꯕ, CPI ꯌꯥꯎꯔꯝꯕꯅ BJP ꯌꯥꯎꯔꯛꯄ, ꯅꯠꯇ꯭ꯔꯒ ꯀꯣꯡꯒ꯭ꯔꯦꯁ ꯌꯥꯎꯕ, ꯄꯥꯔꯇꯤꯒꯤ ꯆꯣꯡꯊꯣꯛ ꯆꯣꯡꯁꯤꯟ ꯇꯧꯕꯁꯤꯗ ꯃꯅꯤꯄꯨꯔꯁꯦ ꯂꯪꯊꯣꯛꯑ ꯊꯝꯃꯝꯃꯒ ꯑꯩꯈꯣꯏ ꯑꯗꯨꯝ ꯄꯥꯔꯇꯤ ꯑꯗꯨꯝ ꯆꯣꯡ ꯂꯩꯌꯦꯕ꯫ ꯑꯩꯈꯣꯏꯒꯤ ꯉꯁꯥꯏꯒꯤ ꯗꯦꯜꯂꯤꯗ ꯂꯩꯕ ꯑꯩꯈꯣꯏꯒꯤ ꯕꯣꯁꯁꯤꯡꯁꯤꯗ ꯁꯂꯥꯝ ꯇꯧꯔꯀꯥꯟꯗ ꯑꯩꯈꯣꯏ ꯃꯅꯤꯄꯨꯔꯒꯤ ꯑꯣꯏꯕ ꯀꯣꯟꯇꯦꯛꯁꯇꯗꯤ ꯀꯩꯝꯇ ꯑꯩꯈꯣꯏꯅ ꯃꯣꯏꯗ ꯏꯟꯕ ꯉꯝꯗꯕ, ꯃꯣꯏꯅ ꯇꯧꯔꯛꯄꯗꯨꯗ ꯑꯩꯈꯣꯏ ꯑꯗꯨꯝ ꯌꯥꯔ ꯆꯠꯄ, ꯑꯗꯒꯤ ꯃꯣꯏꯅ ꯍꯥꯏꯔꯛꯄꯗ ꯌꯥꯔ ꯆꯠꯄ, ꯃꯣꯏꯅ ꯐꯣꯔꯁ ꯊꯝꯖꯤꯜꯂꯁꯨ ꯑꯩꯈꯣꯏ ꯑꯗꯨꯝ ꯌꯥꯕ, ꯑꯗꯩ ꯑꯩꯈꯣꯏꯒꯤ ꯑꯣꯏꯕ ꯏꯟꯇꯦꯂꯤꯖꯦꯟꯁꯀꯤ ꯔꯤꯄꯣꯔꯠ ꯑꯩꯈꯣꯏꯅ ꯊꯥꯕꯁꯤꯡꯁꯦ ꯃꯣꯏꯅ ꯏꯒꯅꯣꯔ ꯇꯧꯊꯣꯔꯛꯄꯗꯣ ꯑꯩꯈꯣꯏ ꯑꯗꯨꯝ ꯑꯦꯛꯁꯦꯞ ꯇꯧꯕ꯫ ꯐꯣꯔ ꯑꯦꯛꯖꯥꯝꯄꯜ, PC ꯅꯥꯌꯔꯁꯤ ꯑꯁꯥꯝ ꯔꯥꯏꯐꯜꯒꯤ DG ꯑꯣꯏꯅ ꯂꯩꯔꯝꯃꯤꯅꯤ꯫ ꯃꯥꯅ ꯃꯅꯤꯄꯨꯔ ꯔꯤꯖꯟꯁꯤꯗ ꯃꯥ one of the top brass ꯍꯥꯏꯇꯥꯔꯦ꯫ ꯑꯩꯈꯣꯏ ꯉꯁꯤ ꯊꯣꯛꯏꯕ ꯃꯅꯤꯄꯨꯔꯒꯤ ꯀꯣꯟꯐ꯭ꯂꯤꯛꯁꯤꯒꯤ ꯍꯣꯜ ꯑꯦꯟ ꯁꯣꯜ ꯔꯦꯁꯄꯣꯟꯁꯤꯕꯤꯂꯤꯇꯤꯗꯤ ꯑꯁꯥꯝ ꯔꯥꯏꯐꯜꯅ ꯂꯧꯒꯗꯕꯅꯤ, ꯃꯔꯝꯗꯤ ꯃꯈꯣꯏꯅ 100 ꯌꯔꯁ ꯍꯦꯟꯅ ꯕꯣꯔꯗꯔꯁꯦ ꯉꯥꯛꯂꯛꯑꯕꯅꯦꯕ꯫ PC ꯅꯥꯌꯔꯅ ꯉꯥꯛꯂꯛꯄ ꯀꯥꯟꯗ ꯃꯅꯤꯄꯨꯔꯒꯤ ꯒꯣꯚꯔꯟꯃꯦꯟꯁꯤꯅ ꯃꯥꯏ ꯃꯊꯛꯇ ꯁꯣ ꯀꯣꯁ ꯅꯣꯇꯤꯁ ꯅꯠꯇ꯭ꯔꯒ ꯂꯤꯒꯦꯜ ꯑꯣꯏꯕ ꯁ꯭ꯇꯦꯞ ꯑꯝꯇ ꯂꯧꯈꯠꯇꯦꯕ꯫ ꯀꯩꯗꯧꯕꯩ ꯃꯥ ꯑꯗꯨꯃꯥꯏꯅ ꯉꯥꯡꯉꯤꯅꯣ? ꯑꯩꯈꯣꯏꯅ ꯅꯣꯇꯤꯁ ꯑꯃ ꯊꯥꯏꯌꯦꯕꯀꯣ, ꯅꯣꯇꯤꯁ ꯑꯃ ꯊꯥꯕꯁꯦ ꯍꯧꯖꯤꯛ ꯍꯥꯏ ꯀꯣꯔꯠꯇ ꯄꯦꯇꯤꯁꯟ ꯑꯃ ꯐꯥꯏꯜ ꯇꯧꯋꯦꯕ ꯑꯩꯈꯣꯏꯅ꯫ ꯑꯗꯨꯕꯨ ꯄꯥꯔꯇꯤꯗꯨꯗꯒꯤ ꯍꯥꯟꯅ ꯄꯥꯎꯈꯨꯝ ꯂꯧꯔꯛꯈꯣꯅ ꯍꯥꯏꯕꯗꯒꯤ ꯑꯩꯈꯣꯏ ꯍꯧꯖꯤꯛ ꯉꯥꯏ ꯂꯩꯅꯤ꯫ ꯑꯗꯨ ꯂꯥꯏꯕꯛ ꯐꯔꯤꯁꯨ ꯑꯃꯨꯛ NIAꯅ ꯑꯃꯨꯛ ꯀꯃꯥꯏꯅ ꯇꯧꯔꯒꯦ ꯀꯥꯟꯗ, NIAꯅ ꯗ꯭ꯔꯣꯟ ꯕꯣꯝꯕꯤꯡ ꯀꯩꯀꯥꯁꯤ ꯇꯧꯈꯤꯌꯦꯅ ꯃꯥ FIR ꯔꯤꯄꯣꯔꯠꯇ ꯑꯃꯨꯛ ꯆꯠꯂꯛꯏꯁꯤꯅꯦꯕ꯫ ꯑꯗꯨꯅ ꯁꯤꯒꯤ ꯄꯣꯠꯁꯤꯗ ꯀꯃꯥꯏꯅ ꯇꯧꯒꯦ, ꯑꯩꯅ ꯊꯝꯅꯤꯡꯉꯤꯗꯤ ꯀꯩꯅꯣ ꯍꯥꯏ ꯀꯥꯟꯗ, ꯃꯅꯤꯄꯨꯔ ꯍꯥꯏꯔꯤꯕ ꯂꯝꯁꯦ ꯑꯩꯈꯣꯏꯅ ꯁꯨꯃꯥꯏꯅ ꯀꯣꯡꯒ꯭ꯔꯦꯁ BJP, Congress BJP ꯌꯦꯠꯅꯕꯒꯤ ꯃꯍꯨꯠꯇ ꯑꯩꯈꯣꯏꯅ ꯁꯦꯟꯇꯔꯗ, ꯁꯣꯔꯤ, ꯁꯦꯟꯇꯔꯗ ꯑꯩꯈꯣꯏꯅ ꯃꯅꯤꯄꯨꯔ ꯀꯣꯟꯇꯦꯛꯁꯁꯤꯗ ꯃꯅꯤꯄꯨꯔꯒꯤ 2500, 3000, 4000 ꯌꯔꯁꯀꯤ ꯍꯤꯁꯇ꯭ꯔꯤꯁꯤꯗ ꯑꯩꯈꯣꯏ ꯇ꯭ꯔꯥꯏꯕꯦꯜ ꯏꯆꯤꯟ ꯏꯅꯥꯎ ꯃꯌꯥꯝꯁꯤꯒ ꯑꯩꯈꯣꯏꯒ ꯀꯃꯥꯏꯅ ꯂꯩꯃꯤꯟꯅꯔꯛꯏ, ꯃꯗꯨꯒꯤ ꯏꯒꯤ ꯃꯔꯤꯗꯣ ꯀꯔꯤꯅꯣ, ꯀꯃꯥꯏꯅ ꯇꯧꯕꯅꯣ, ꯑꯗꯨꯒ ꯑꯩꯈꯣꯏ ꯃꯅꯤꯄꯨꯔꯒꯤ ꯑꯣꯏꯕ ꯄꯣꯂꯤꯇꯤꯀꯦꯜ ꯁꯣꯂꯨꯁꯟꯁꯦ ꯀꯔꯤ ꯁꯣꯂꯨꯁꯟꯅꯣ ꯍꯥꯏꯕ ꯄꯣꯠꯁꯦ ꯑꯩꯈꯣꯏꯅ ꯏꯟꯕ ꯉꯝꯗ꯭ꯔꯒꯗꯤ, ꯉꯁꯥꯏꯒꯤ ꯀꯥꯁꯃꯤꯔꯒꯤ ꯇꯥꯏꯞꯇ ꯉꯁꯤ ꯍꯧꯖꯤꯛ ꯂꯥꯛꯏꯕ ꯕꯂꯥꯁꯦ, ꯃꯁꯤꯒꯤ ꯍꯧꯖꯤꯛ ꯃꯤꯁꯇꯔ ꯕꯂꯥꯁꯤ ꯃꯥꯅ ꯍꯣꯝ ꯁꯦꯀ꯭ꯔꯦꯇꯔꯤ ꯑꯣꯏꯔꯤꯉꯩꯗꯅꯦꯕ ꯀꯥꯁꯃꯤꯔ, ꯀꯩꯅꯣ, ꯑꯥꯔꯇꯤꯀꯜ 350 ꯂꯧꯊꯣꯛꯈ꯭ꯔꯤꯁꯦ꯫ ꯁꯤꯒꯨꯝꯕ ꯀꯟꯗꯤꯁꯟꯁꯦ ꯃꯅꯤꯄꯨꯔꯗ ꯃꯥꯅ ꯒꯕꯔꯅꯔ ꯑꯣꯏꯔꯀꯥꯟꯗ, ꯒꯕꯔꯅꯔ ꯑꯣꯏꯔꯛꯄꯁꯤꯗ ꯇꯦꯔꯤꯇꯣꯔꯤꯌꯦꯜ, ꯍꯧꯖꯤꯛ ꯍꯥꯟꯅꯁꯨ ꯑꯩꯈꯣꯏ ꯔꯨꯃꯔ ꯈꯔ ꯂꯩꯔꯦꯗꯅꯀꯣ꯫ ꯑꯩꯈꯣꯏ UCMꯅ, ꯀꯩꯅꯣ, ꯖꯨꯟ, ꯀꯩꯅꯣꯒꯤ ꯑꯩꯈꯣꯏꯒꯤ NSCN ꯀꯩꯀꯥ ꯇꯧꯅꯕꯒꯤ ꯔꯨꯃꯔ ꯑꯃꯁꯨ ꯂꯩꯌꯦꯕ꯫ ꯍꯥꯟꯅꯁꯨ ꯇꯦꯔꯤꯇꯣꯔꯤꯌꯦꯜ ꯀꯥꯎꯟꯁꯤꯜ ꯄꯤꯅꯤ ꯍꯥꯏꯕꯒꯤ ꯔꯨꯃꯔ ꯑꯃ ꯂꯥꯛꯄꯗꯩꯅꯦ ꯃꯁꯤꯗ ꯀꯩꯅꯣ ꯇꯧꯕꯗ ꯑꯩꯈꯣꯏꯒꯤ ꯈꯨꯔꯥꯏꯒꯤ ꯍꯩꯀꯨ ꯃꯈꯣꯡꯗ ꯒꯥꯔꯤ ꯃꯌꯥꯝ ꯃꯩ ꯆꯥꯏꯗꯣ, ꯑꯗꯨ ꯃꯤꯗꯤ ꯑꯝꯇ ꯁꯣꯛꯍꯟꯗꯦꯗꯅ, CSO ꯃꯌꯥꯝ ꯇꯧꯔꯒꯀꯣ꯫ ꯑꯗꯣ ꯑꯗꯨꯃꯥꯏꯅ ꯇꯧꯗꯅ ꯃꯣꯏꯅ ꯅꯝꯐꯨ ꯍꯥꯐꯨ ꯇꯧꯁꯜꯂꯛꯑꯀꯥꯟꯗ ꯑꯩꯈꯣꯏꯅ ꯀꯣꯟꯅ ꯑꯣꯏꯅ ꯅꯦꯒꯣꯁꯤꯌꯦꯠ ꯇꯧꯕꯒꯤ ꯃꯑꯣꯡ ꯇꯥꯔꯛꯄꯁꯦ ꯁꯤ ꯅꯨꯡꯉꯥꯏꯇꯦ ꯍꯥꯏꯕ, ꯌꯥꯝ ꯁꯦꯡꯅ ꯍꯥꯏꯔꯕꯗꯀꯣ꯫ ꯇꯥꯃꯣ, ꯃꯁꯤ ꯇꯥꯃꯣ꯫ ꯑꯩ ꯑꯝꯇ, ꯌꯦꯁ꯫ ꯑꯩ ꯂꯣꯏꯁꯤꯟꯖꯕ ꯀꯩꯅꯣꯝꯇ ꯍꯥꯏꯍꯧꯒꯦꯕꯀꯣ꯫ ꯌꯦꯁ, ꯍꯥꯏꯕꯤꯌꯨ꯫ ꯀꯣꯡꯒ꯭ꯔꯦꯁ ꯑꯣꯏꯒꯦꯔꯥ, BJP ꯑꯣꯏꯒꯦꯔꯥꯀꯣ, ꯑꯩꯈꯣꯏ ꯃꯅꯤꯄꯨꯔꯗ ꯂꯩꯕ ꯑꯦꯅꯤ ꯏꯁꯨꯁꯦ ꯑꯩꯈꯣꯏꯒꯤ ꯁ꯭ꯇꯦꯠꯀꯤ ꯀꯣꯟꯇꯦꯛꯁꯇ ꯁ꯭ꯇꯦꯠꯅ ꯁꯣꯜꯕ ꯇꯧꯒꯗꯕ ꯏꯁꯨ ꯃꯌꯥꯝ ꯑꯃ ꯇ꯭ꯔꯥꯏꯄꯥꯔꯇꯥꯏꯠ ꯇꯣꯛ ꯇꯧꯔ ꯆꯠꯊ ꯂꯩꯔꯦꯕ, ꯁꯨꯔꯦꯁ, ꯑꯩ ꯍꯥꯏꯖꯩꯁꯦꯀꯣ꯫ ꯇ꯭ꯔꯥꯏꯄꯥꯔꯇꯥꯏꯠ ꯇꯣꯛ ꯆꯠꯊꯕꯁꯤꯅ ꯃꯔꯝ ꯑꯣꯏꯔꯀꯥꯟꯗ ꯑꯩꯈꯣꯏꯒꯤ ꯁ꯭ꯇꯦꯠꯀꯤ ꯒꯣꯔꯃꯦꯟꯒꯤ ꯂꯤꯖꯤꯇꯤꯃꯦꯁꯤꯁꯦ, ꯕꯤꯔꯦꯟ ꯁꯤꯡ ꯑꯣꯏꯒꯦꯔꯥ, ꯀꯣꯡꯒ꯭ꯔꯦꯁꯀꯤ ꯏꯕꯣꯕꯤ ꯑꯣꯏꯒꯦꯔꯥ, ꯑꯦꯅꯤꯕꯣꯗꯤ ꯑꯣꯏꯁꯅꯣꯕꯀꯣ, ꯃꯁꯤꯒꯤꯁꯦ ꯑꯩꯈꯣꯏꯒꯤ ꯂꯤꯖꯤꯇꯤꯃꯦꯁꯤꯁꯦ ꯗꯤꯁꯦꯟꯇ꯭ꯔꯦꯂꯥꯏꯁ ꯑꯣꯏꯕ ꯒꯣꯔꯃꯦꯟꯁꯦ ꯃꯈꯣꯏꯅ ꯀꯩꯅꯣ ꯁꯦꯟꯇꯔꯁꯤꯅ ꯑꯩꯈꯣꯏꯁꯦ ꯉꯁꯥꯏꯒꯤ ꯇ꯭ꯔꯥꯏꯕꯦꯜ ꯃꯌꯥꯝꯁꯤꯒꯤ ꯃꯔꯛꯇ ꯄꯣꯂꯤꯇꯤꯛꯁ ꯑꯃ ꯁꯥꯟꯅꯔꯀꯥꯟꯗ, BJP ꯑꯣꯏꯔꯁꯨ ꯀꯣꯡꯒ꯭ꯔꯦꯁ ꯑꯣꯏꯔꯁꯨ ꯆꯞ ꯃꯥꯟꯅꯩꯀꯣ ꯑꯩꯅ ꯍꯥꯏꯖꯩꯁꯦꯀꯣ꯫ ꯑꯗꯨꯒꯤ ꯁꯥꯟꯅꯔꯀꯥꯟꯗ ꯉꯁꯥꯏꯒꯤ ꯑꯩꯈꯣꯏꯒꯤ ꯁ꯭ꯇꯦꯠꯀꯤ ꯂꯤꯗꯔꯁꯤꯡꯁꯦ, ꯏꯟꯇꯔꯦꯁꯁꯦ꯫ ꯂꯤꯗꯔꯁꯤꯡꯁꯦ ꯃꯣꯏꯒꯤ ꯑꯣꯏꯕ ꯑꯄꯥꯝꯕ ꯃꯅꯤꯄꯨꯔꯒꯤ ꯑꯄꯨꯟꯕꯒꯤ ꯏꯟꯇꯔꯦꯁꯁꯦ ꯀꯥꯏꯍꯜꯂꯒ ꯗꯤꯚꯤꯁꯤꯚ ꯄꯣꯂꯤꯁꯤ ꯑꯃ ꯁꯥꯟꯅꯅꯕ ꯍꯣꯠꯅꯩꯌꯦꯕ꯫ ꯏꯚꯟ ꯉꯁꯤ ꯉꯔꯥꯡ ꯌꯦꯡꯉꯣꯕ, ꯕꯣꯔꯣꯒꯤ ꯆꯤꯌꯔꯃꯦꯟꯂ ꯀꯩꯅꯣꯝ ꯑꯣꯏꯕꯗꯣ, ꯕꯣꯔꯣ ꯇꯦꯔꯤꯇꯣꯔꯤꯌꯦꯜ ꯀꯥꯎꯟꯁꯤꯜꯒꯤ ꯆꯤꯌꯔꯃꯦꯟꯂ ꯀꯩꯅꯣ, ꯃꯥꯅ ꯍꯥꯏꯗꯨꯅꯤ, ꯃꯅꯤꯄꯨꯔꯒꯤ ꯏꯁꯨꯁꯦ ꯐꯖꯅ ꯃꯌꯥꯝ ꯐꯝꯃꯤꯟꯅꯔꯒ ꯁꯣꯜꯕ ꯇꯧꯕꯒꯤ ꯃꯇꯝꯗꯣ ꯇꯉꯥꯏ ꯐꯗꯅ ꯑꯣꯏ꯫ ꯑꯗꯨ ꯅꯠꯇ꯭ꯔꯗꯤ ꯃꯁꯤꯒꯤ ꯗꯤꯚꯤꯁꯤꯚ ꯑꯣꯏꯕ ꯄꯣꯠꯁꯤꯅ ꯌꯥꯝ ꯆꯥꯎꯕ ꯄ꯭ꯔꯣꯕ꯭ꯂꯦꯝ ꯂꯥꯛꯀꯅꯦꯅ ꯃꯥꯅꯁꯨ ꯍꯥꯏꯔꯛꯏꯁꯤꯅꯦꯕꯀꯣ꯫ ꯃꯅꯤꯄꯨꯔ ꯁ꯭ꯇꯦꯠ ꯑꯦꯁꯦꯝꯕ꯭ꯂꯤꯅ ꯂꯧꯕ ꯋꯥꯔꯦꯞ ꯃꯌꯥꯝ ꯑꯃ ꯑꯩꯈꯣꯏ ꯏꯝꯄ꯭ꯂꯤꯃꯦꯟ ꯇꯧꯕ ꯉꯝꯗꯦꯗꯅ꯫ ꯑꯩꯈꯣꯏ ꯁꯦꯟꯇ꯭ꯔꯦꯜꯒꯤ ꯀꯩ ꯐꯪꯗꯗꯅ, ꯑꯦꯄ꯭ꯔꯨꯚꯦꯜ ꯐꯪꯗꯗꯅ ꯃꯃꯥꯡꯗ ꯃꯁꯤ ꯀꯣꯡꯒ꯭ꯔꯦꯁ ꯃꯇꯝꯗꯁꯨ ꯊꯣꯛꯏ, ꯍꯟꯗꯛꯁꯨ BJPꯒꯤ ꯃꯇꯝꯗꯁꯨ ꯊꯣꯛꯏ꯫ ꯑꯗꯨ ꯇꯥꯃꯣꯗ ꯑꯩꯅ ꯂꯥꯛꯆꯅꯤꯡꯕꯁꯤ ꯍꯧꯖꯤꯛꯀꯤ ꯏꯟꯇꯦꯂꯤꯖꯦꯟꯁ ꯔꯤꯄꯣꯔꯠ ꯐꯪꯗꯕꯒꯤ ꯋꯥꯐꯝꯁꯤꯅꯦꯕ꯫ ꯃꯅꯤꯄꯨꯔ ꯆꯤꯐ ꯃꯤꯅꯤꯁꯇꯔꯅ ꯊꯝꯈꯤꯕ ꯑꯇꯣꯞꯄ ꯋꯥꯐꯝ ꯑꯃꯗꯅ ꯑꯦꯖꯦꯟꯁꯤ ꯃꯌꯥꯝ ꯑꯃꯅ ꯑꯔꯥꯟꯕ ꯔꯤꯄꯣꯔꯠ ꯃꯌꯥꯝ ꯑꯃ ꯁꯦꯟꯇ꯭ꯔꯦꯜ ꯂꯤꯗꯔꯁꯤꯡꯗ ꯄꯤ, ꯃꯄꯥꯟꯗ ꯄꯤ ꯍꯥꯏꯕꯒꯤ ꯋꯥꯐꯝ ꯑꯃꯁꯨ ꯊꯝꯈꯤꯕ ꯂꯩꯌꯦꯕ꯫ ꯃꯁꯤꯗ ꯑꯦꯖꯦꯟꯁꯤꯁ ꯑꯣꯏꯒꯦꯔꯥ ꯅꯠꯇ꯭ꯔꯒꯅ ꯏꯟꯇꯦꯂꯤꯖꯦꯟꯁꯀꯤ ꯋꯥꯐꯝꯁꯤ ꯂꯥꯛꯄ ꯃꯇꯝꯗ ꯇꯥꯃꯣ ꯀꯃꯥꯏꯅ ꯌꯦꯡꯉꯤ? ꯃꯁꯤ ꯁ꯭ꯋꯥꯏꯗ ꯂꯥꯞꯁꯦꯁ ꯑꯆꯧꯕ ꯑꯃ ꯂꯩꯔꯤꯁꯦ꯫ ꯃꯤꯔꯥꯖ, ꯀꯩꯅꯣꯝ ꯍꯥꯏꯒꯦꯕꯀꯣ꯫ ꯑꯦꯖꯦꯟꯁꯤꯁꯤꯡꯁꯤꯅꯅꯦ, ꯗꯤꯐ꯭ꯔꯦꯟ ꯄꯥꯔꯠ ꯑꯣꯐ ꯑꯦꯖꯦꯟꯁꯤ, ꯑꯁꯥꯝ ꯔꯥꯏꯐꯜꯒꯤ ꯃꯁꯥꯒꯤ ꯏꯟꯇꯦꯂꯤꯖꯦꯟꯁ ꯋꯥꯌꯔ ꯇꯣꯉꯥꯟ ꯂꯩꯀꯣ, ꯑꯥꯔꯃꯤꯒꯤ ꯏꯟꯇꯦꯂꯤꯖꯦꯟꯁ ꯋꯥꯌꯔ ꯇꯣꯉꯥꯟ ꯂꯩ, SSBꯒꯤ ꯋꯥꯌꯔ ꯇꯣꯉꯥꯜꯂꯤ, ꯑꯗꯩ SIBꯒꯤ ꯋꯥꯌꯔ ꯇꯣꯉꯥꯜꯂꯤ, ꯂꯣꯏ ꯇꯣꯉꯥꯜꯂꯦ ꯃꯥꯏ ꯃꯥꯏ ꯋꯥꯌꯔ ꯃꯌꯥꯝꯁꯦꯀꯣ꯫ ꯏꯟꯇꯦꯂꯤꯖꯦꯟꯁ ꯋꯥꯌꯔ ꯃꯌꯥꯝꯁꯤꯅ ꯊꯥꯔꯀꯥꯟꯗ ꯉꯁꯥꯏ PMOꯗ ꯆꯠꯄ ꯈꯔ, ꯑꯗꯒꯤ ꯍꯣꯝꯗ ꯆꯠꯄ ꯈꯔ, ꯑꯗꯨ ꯃꯌꯥꯝꯗꯣ ꯀꯝꯄꯥꯏꯜ ꯇꯧꯔꯀꯥꯟꯗ ꯍꯣꯝ ꯁꯦꯀ꯭ꯔꯦꯇꯔꯤꯒꯤ ꯇꯦꯕꯜꯗ ꯆꯠꯂꯀꯥꯟꯗ ꯃꯥꯅ ꯍꯣꯝ ꯃꯤꯅꯤꯁꯇꯔꯁꯦ ꯕ꯭ꯔꯤꯐ ꯇꯧꯔꯤꯅꯦꯕꯀꯣ꯫ ꯑꯗꯨꯒꯤ ꯑꯦꯡꯒꯜꯗꯨꯗ ꯌꯦꯡꯕ ꯇꯥꯔꯒꯗꯤ ꯉꯁꯥꯏꯒꯤ ꯇꯣꯉꯥꯟ ꯇꯣꯉꯥꯟꯕ ꯁꯦꯛꯁꯟꯗꯁꯦ ꯑꯁꯥꯝ ꯔꯥꯏꯐꯜꯅ ꯆꯍꯤ 50 ꯍꯦꯟꯅ ꯏꯝꯐꯥꯜ, ꯃꯅꯤꯄꯨꯔ ꯚꯦꯂꯤꯁꯦ, ꯍꯣꯜ ꯅꯣꯔꯠ ꯏꯁꯁꯦ, ꯁꯤ ꯑꯔꯨꯅꯥꯆꯜꯅꯦ, ꯃꯦꯘꯥꯂꯌꯥꯅꯦ, ꯅꯥꯒꯥꯂꯦꯟꯅꯦ, ꯃꯅꯤꯄꯨꯔꯅꯦ ꯀꯣ, ꯃꯔꯨ ꯑꯣꯏꯅꯀꯣ꯫ ꯁꯤꯒꯤ ꯖꯒꯥꯁꯤꯗ ꯃꯣꯏꯅ ꯕꯣꯔꯗꯔꯁꯤ ꯉꯥꯛꯑꯒ ꯂꯥꯛꯑ ꯃꯇꯨꯡꯗ ꯉꯁꯤ ꯃꯅꯤꯄꯨꯔꯒꯤ ꯀꯣꯟꯇꯦꯛꯁ, ꯃꯅꯤꯄꯨꯔꯒꯤ ꯄ꯭ꯔꯣꯕ꯭ꯂꯦꯝꯁꯤꯗ ꯌꯥꯝ ꯆꯥꯎꯕ ꯄ꯭ꯔꯣꯕ꯭ꯂꯦꯝ ꯑꯃ, ꯏꯂꯤꯒꯦꯜ ꯏꯃꯤꯒ꯭ꯔꯦꯟꯠꯀꯤ ꯃꯥꯟꯕ ꯄ꯭ꯔꯣꯕ꯭ꯂꯦꯝ ꯑꯃ ꯊꯣꯛꯂꯛꯄ ꯍꯧꯔꯀꯥꯟꯗ ꯃꯣꯏꯅ ꯏꯟꯇꯦꯂꯤꯖꯦꯟꯁ ꯔꯤꯄꯣꯔꯠꯁꯦ ꯈꯤꯇꯪ ꯃꯦꯅꯤꯄꯨꯂꯦꯠ ꯇꯧꯔꯛꯄ ꯍꯥꯏꯁꯤꯗꯤ ꯃꯁꯥꯅ ꯇꯥꯕꯅꯦꯕ꯫ ꯃꯁꯤ ꯑꯩꯅ ꯃꯣꯏꯗ ꯕ꯭ꯂꯦꯝ ꯇꯧꯕ ꯋꯥ ꯅꯠꯇꯦꯀꯣ꯫ ꯑꯗꯨꯒꯤ ꯃꯦꯅꯤꯄꯨꯂꯦꯁꯟꯗꯨꯗ ꯕꯣꯔꯗꯔ ꯑꯦꯔꯤꯌꯥꯗ ꯂꯩꯕ MLA, MPꯁꯤꯡꯗꯤ ꯑꯗꯨꯝ ꯌꯥꯎꯔꯛꯀꯅꯦꯕ꯫ ꯌꯥꯎꯗ꯭ꯔꯤꯉꯩ ꯃꯔꯝ ꯂꯩꯇꯦ꯫ ꯃꯔꯝꯗꯤ ꯃꯣꯏꯒꯤ ꯚꯣꯠ ꯕꯦꯡꯛꯀꯤ ꯑꯣꯏꯕ ꯏꯁꯨꯅꯦꯕꯁꯦ꯫ ꯃꯁꯤ ꯀꯣꯡꯒ꯭ꯔꯦꯁꯀꯤ ꯑꯣꯏꯒꯦꯔꯥ, ꯀꯣꯡꯒ꯭ꯔꯦꯁꯀꯤ ꯇꯤ ꯑꯦꯟ ꯍꯥꯎꯀꯤꯞ ꯑꯣꯏꯒꯦꯔꯥ, ꯅꯠꯇ꯭ꯔꯒ ꯅꯣꯏꯒꯤ ꯄꯥꯎꯔꯦꯟꯂꯥꯜ ꯑꯣꯏꯒꯦꯔꯥ, ꯑꯅꯤꯃꯛꯇꯣ ꯑꯗꯨꯝ ꯆꯞ ꯃꯥꯟꯅꯅ ꯆꯠꯂꯛꯀꯅꯦꯕꯀꯣ ꯁꯦ꯫ ꯃꯔꯝꯗꯤ ꯃꯁꯤꯗ ꯁꯦꯝꯅꯕ ꯍꯣꯠꯅꯔꯛꯏꯁꯦ, ꯉꯁꯥꯏꯒꯤ ꯃꯈꯣꯏꯒꯤ ꯑꯣꯏꯕ ꯇꯣꯉꯥꯟꯕ ꯂꯤꯡꯒ꯭ꯋꯤꯁꯇꯤꯛ ꯑꯦꯟ ꯄꯣꯂꯤꯇꯤꯀꯦꯜ ꯃꯦꯞ ꯑꯃ ꯁꯥꯒꯠꯅꯕ ꯍꯣꯠꯅꯔꯛꯏꯅꯦꯕ꯫ ꯂꯣꯟꯒꯤ ꯑꯣꯏꯕꯅꯦ, ꯙꯔꯃꯒꯤꯁꯨ ꯅꯠꯇꯦ, ꯃꯁꯦ ꯂꯣꯟꯒꯤ ꯑꯣꯏꯕꯀꯣ꯫ ꯀꯨꯀꯤ ꯗꯥꯏꯂꯦꯛ ꯉꯥꯡꯕ ꯀꯥꯡꯕꯨꯒꯤ ꯑꯣꯏꯕ ꯇꯣꯉꯥꯟꯕ ꯄꯣꯂꯤꯇꯤꯀꯦꯜ ꯃꯦꯞ ꯑꯃ ꯁꯥꯒꯠꯂꯛꯅꯕ ꯍꯣꯠꯅꯔꯛꯄꯅꯦꯕ꯫ ꯁꯤꯒꯤ ꯐꯦꯂꯤꯌꯔꯁꯤꯗꯤ ꯑꯩꯈꯣꯏꯒꯤ ꯁ꯭ꯇꯦꯠꯀꯤ ꯂꯩꯔꯤꯕ ꯄꯣꯂꯤꯇꯤꯀꯦꯜ ꯂꯤꯗꯔꯁꯤꯞꯁꯤꯅ ꯑꯩꯒꯤ ꯋꯥꯈꯜꯗꯗꯤ ꯃꯣꯏꯒꯤꯗꯤ ꯈꯤꯇꯪꯕꯨ ꯑꯣꯏꯔꯝꯕ ꯌꯥꯏ, ꯑꯗꯨꯕꯨ ꯃꯤꯅꯤꯁꯇ꯭ꯔꯤ ꯑꯣꯐ ꯍꯣꯝꯅ ꯑꯃꯗꯤ ꯑꯩꯈꯣꯏꯒꯤ ꯕꯣꯔꯗꯔ ꯉꯥꯛꯑꯝꯃꯤꯕ ꯑꯁꯥꯝ ꯔꯥꯏꯐꯜꯁꯤꯅ ꯍꯦꯟꯅ ꯂꯧꯐꯝ ꯊꯣꯛꯑꯦꯕ꯫ ꯃꯔꯝꯗꯤ ꯑꯩꯈꯣꯏꯒꯤ ꯆꯨꯔꯆꯥꯟꯄꯨꯔꯗ ꯃꯤ ꯃꯁꯤꯡ ꯁꯗꯟꯂꯤ ꯃꯤ ꯂꯥꯈ 1 ꯂꯩꯔꯝꯕꯗꯒꯤ ꯂꯥꯈ 5 ꯍꯦꯟꯒꯠꯂꯛꯀꯦ ꯍꯥꯏ ꯇꯥꯔꯗꯤ ꯑꯗꯨ ꯀꯅꯥꯅ ꯉꯥꯛꯑꯝꯕꯅꯣ? ꯆꯤꯐ ꯃꯤꯅꯤꯁꯇꯔ ꯃꯇꯝꯗꯨꯗ ꯕꯤꯔꯦꯟ ꯑꯣꯏꯔꯝꯕ ꯌꯥꯏ, ꯏꯕꯣꯕꯤ ꯑꯣꯏꯔꯝꯕ ꯌꯥꯏ, ꯅꯤꯄꯥꯃꯆꯥ ꯑꯣꯏꯔꯝꯕ ꯌꯥꯏ, ꯔꯥꯙꯥ ꯕꯤꯅꯣꯗ ꯑꯣꯏꯔꯝꯕ ꯌꯥꯏ, ꯑꯦꯅꯤꯕꯣꯗꯤ ꯑꯣꯏꯁꯅꯣ, ꯑꯗꯨꯕꯨ ꯃꯇꯝꯗꯨ ꯀꯅꯥꯅ ꯉꯥꯛꯏ? ꯀꯅꯥꯅ ꯉꯥꯛꯀꯦꯕ? ꯑꯗꯨ ꯔꯤꯄꯣꯔꯠꯇꯨ ꯀꯅꯥꯅ ꯆꯠꯂꯤ? ꯔꯥꯙꯥ ꯕꯤꯅꯣꯗꯇ ꯅꯠꯇ꯭ꯔꯒ ꯀꯩꯅꯣꯗ, ꯅꯤꯄꯥꯃꯆꯥꯗ ꯃꯥꯒꯤ ꯔꯤꯄꯣꯔꯠꯇꯨ ꯃꯥꯅ ꯀꯧꯔꯝꯒꯗ꯭ꯔꯥ? ꯃꯇꯝꯗꯨꯗ ꯈꯪꯉꯝꯒꯗ꯭ꯔꯥ? ꯍꯥꯏꯕꯗꯤ ꯑꯦꯟ ꯕꯤꯔꯦꯟ ꯁꯤꯡꯅ ꯅꯠꯇ꯭ꯔꯒ ꯑꯣꯀ꯭ꯔꯝ ꯏꯕꯣꯕꯤꯅ ꯃꯇꯝꯗꯨꯗ ꯌꯥꯝ ꯊꯦꯡꯅ ꯈꯪꯉꯛꯄ ꯑꯣꯏꯕ ꯇꯥꯔꯒꯗꯤ ꯃꯗꯨ ꯀꯅꯥꯅ ꯗꯥꯏ ꯂꯧꯅꯤ? ꯃꯗꯨ ꯄꯤꯄꯜꯒꯤ ꯑꯣꯏꯕ ꯚꯣꯏꯁꯇ ꯂꯥꯛꯄ ꯇꯥꯔꯒꯗꯤ ꯃꯐꯝ ꯃꯐꯝꯗꯨꯒꯤ ꯄꯣꯂꯤꯇꯤꯀꯦꯜ ꯀꯩꯅꯣ ꯍꯥꯏꯇꯥꯔꯦ, ꯂꯤꯗꯔꯁꯤꯡꯗꯨꯅ ꯂꯣꯠꯁꯤꯟꯒꯅꯤ ꯍꯥꯏꯕꯁꯤꯁꯨ ꯑꯗꯨꯝ ꯑꯣꯄꯟꯂꯤ ꯂꯣꯠꯀꯅꯤ ꯍꯥꯏꯕ ꯋꯥꯅꯤꯗꯀꯣ꯫ ꯑꯩ ꯁꯨꯃꯥꯏꯅ ꯊꯝꯖꯒꯦꯕ꯫ ꯑꯣꯀꯦ ꯇꯥꯃꯣ, thank you very much. ꯑꯩ